ꯏꯃꯦꯖ ꯄꯥꯎꯗꯝ ꯌꯦꯡꯕꯤꯔꯤꯕꯁꯤꯡꯕꯨ ꯑꯍꯥꯟꯕꯗ ꯇꯔꯥꯝꯅ ꯑꯣꯛꯆꯕ ꯑꯣꯏꯅ ꯈꯨꯔꯨꯝꯖꯔꯤ꯫ ꯉꯁꯤꯒꯤ ꯃꯔꯨꯑꯣꯏꯕ ꯄꯥꯎꯗ ꯋꯥꯔꯜꯗ ꯍꯦꯄꯥꯇꯥꯏꯇꯤꯁ ꯗꯦ ꯊꯧꯔꯝ ꯄꯥꯡꯊꯣꯛꯈ꯭ꯔꯦ꯫ ꯇꯤꯅꯣꯁꯄꯣꯔꯥ ꯀꯣꯔꯗꯤꯅꯣꯐꯣꯂꯤꯌꯥ ꯀꯦꯝꯄꯦꯟ ꯍꯦꯜꯊ ꯃꯤꯅꯤꯁꯇꯔ ꯖꯌꯟꯇ ꯀꯨꯃꯥꯔꯅ ꯂꯣꯟꯆ ꯇꯧꯈ꯭ꯔꯦ꯫ ꯂꯣꯏꯅꯅ ꯏꯟꯇꯤꯒ꯭ꯔꯤꯇꯤ ꯄ꯭ꯔꯣꯇꯦꯛꯁꯟ ꯗꯦ ꯊꯧꯔꯝ ꯄꯥꯡꯊꯣꯛꯈ꯭ꯔꯦ꯫ ꯍꯧꯖꯤꯛ ꯃꯄꯨꯡ ꯑꯣꯏꯕ ꯄꯥꯎ ꯂꯧꯕꯤꯔꯁꯤ꯫ ꯍꯦꯄꯥꯇꯥꯏꯇꯤꯁ ꯀꯔꯤꯅꯣ ꯈꯪꯗꯕ ꯑꯃꯗꯤ ꯈꯪꯂꯕꯁꯨ ꯀꯅꯥꯒ ꯇꯥꯟꯅꯒꯅꯤ ꯈꯪꯗꯅ ꯃꯅꯤꯄꯨꯔꯒꯤ ꯁꯣꯠꯊꯔꯕ ꯃꯐꯝ ꯀꯌꯥ ꯑꯃ ꯂꯩꯔꯤ꯫ ꯍꯥꯏꯔꯤꯕ ꯃꯐꯝꯁꯤꯡ ꯑꯁꯤꯗ ꯆꯠꯇꯨꯅ ꯔꯤꯁꯔꯆ ꯇꯧꯕꯒ ꯂꯣꯏꯅꯅ ꯍꯦꯟꯅ ꯅꯥꯔꯤꯕ ꯃꯐꯝꯁꯤꯡ ꯈꯪꯗꯣꯛꯄ ꯃꯊꯧ ꯇꯥꯔꯤ ꯍꯥꯏꯅ ꯏꯖꯨꯀꯦꯁꯟ ꯃꯤꯅꯤꯁꯇꯔ Th ꯔꯥꯙꯦꯁ꯭ꯌꯥꯝꯅ ꯉꯁꯤ JNIMSꯀꯤ ꯑꯣꯗꯤꯇꯣꯔꯤꯌꯝꯗ ꯄꯥꯡꯊꯣꯛꯄ ꯋꯥꯔꯜꯗ ꯍꯦꯄꯥꯇꯥꯏꯇꯤꯁ ꯗꯦ ꯊꯧꯔꯝꯗ ꯐꯣꯡꯗꯣꯛꯈ꯭ꯔꯦ꯫ ꯃꯍꯥꯛꯅ ꯃꯈꯥ ꯇꯥꯅ ꯍꯥꯏ, ꯍꯥꯏꯔꯤꯕ ꯂꯥꯏꯅꯥ ꯑꯁꯤꯒꯤ ꯃꯇꯥꯡꯗ ꯃꯤꯌꯥꯝꯗ ꯑꯦꯗꯁꯀꯤ ꯂꯥꯏꯅꯥ ꯀꯨꯞꯅ ꯈꯪꯍꯟꯕꯒꯨꯝ ꯂꯥꯏꯅꯥ ꯑꯁꯤꯁꯨ ꯈꯪꯍꯟꯕ ꯌꯥꯝꯅ ꯗꯔꯀꯥꯔ ꯑꯣꯏꯔꯤ ꯑꯃꯗꯤ ꯑꯩꯈꯣꯏ ꯄꯨꯟꯅ ꯊꯕꯛ ꯇꯧꯃꯤꯟꯅꯗꯨꯅ ꯂꯥꯏꯅꯥ ꯀꯌꯥ ꯑꯃ ꯂꯩꯔꯤꯕꯁꯤꯡ ꯑꯁꯤꯗꯒꯤ ꯉꯥꯛꯊꯣꯛꯅꯕ ꯂꯥꯟꯊꯦꯡꯅꯔꯁꯤ ꯍꯥꯏꯅ ꯐꯣꯡꯗꯣꯛꯈꯤ꯫ ꯉꯁꯤꯒꯤ ꯊꯧꯔꯝ ꯑꯗꯨꯗ ꯄ꯭ꯔꯣꯐꯦꯁꯔ Th ꯚꯤꯃꯣ ꯁꯤꯡ, ꯗꯥꯏꯔꯦꯛꯇꯔ JNIMS ꯑꯃꯗꯤ ꯄ꯭ꯔꯣꯐꯦꯁꯔ ꯖꯤꯇꯦꯟꯗ꯭ꯔ Ms JNIMSꯅ ꯊꯧꯔꯝ ꯃꯄꯨ ꯑꯃꯗꯤ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ Gastroenterology Section, Department of Medicine, JNIMS ꯑꯃꯗꯤ ꯀꯝꯃ꯭ꯌꯨꯅꯤꯇꯤ ꯅꯦꯠꯋꯥꯔꯛ ꯐꯣꯔ ꯑꯦꯟꯚꯥꯏꯔꯟꯃꯦꯟꯠ, ꯀꯣꯟꯅ ꯄꯨꯟꯅ ꯁꯤꯟꯕ ꯊꯧꯔꯝ ꯑꯗꯨꯒ ꯃꯔꯤ ꯂꯩꯅꯅ ꯃꯤꯌꯥꯝꯗ ꯂꯥꯏꯅꯥ ꯑꯁꯤꯕꯨ ꯑꯦꯋꯥꯔꯅꯦꯁ ꯄꯤꯕ ꯑꯣꯏꯅ ꯁꯤꯇꯤ ꯀꯟꯚꯦꯟꯁꯟ ꯀꯣꯅꯨꯡ ꯃꯃꯥꯡꯗꯒꯤ JNIMS ꯐꯥꯎꯕ ꯃꯣꯇꯣꯔ ꯁꯥꯏꯀꯜ ꯔꯦꯂꯤ ꯑꯃꯁꯨ ꯄꯥꯡꯊꯣꯛꯈꯤ꯫ ꯃꯅꯤꯄꯨꯔꯗ ꯇꯣꯉꯥꯟ ꯇꯣꯉꯥꯟꯕ ꯂꯥꯏꯅꯥ ꯀꯌꯥ ꯑꯃ ꯅꯥꯔꯦ꯫ ꯂꯥꯏꯅꯥꯁꯦ there are so many people who can't afford medication. ꯎꯄꯥꯏ ꯂꯩꯖꯗꯕ ꯃꯤ ꯀꯌꯥ ꯑꯃ ꯂꯩꯔꯤꯕ꯫ So let us try to, together we can prevent it, together we can remove from the state. ꯑꯩꯈꯣꯏ ꯄꯨꯜꯂꯒꯗꯤ ꯇꯧꯃꯤꯟꯅꯔꯒ ꯊꯤꯡꯃꯤꯟꯅꯕ ꯉꯝꯒꯅꯤ꯫ ꯑꯗꯨꯅ ꯑꯩꯈꯣꯏ ꯄꯨꯟꯅ ꯑꯃꯠꯇ ꯑꯣꯏꯅ ꯊꯤꯡꯃꯤꯟꯅꯁꯦ ꯍꯥꯏꯕ ꯋꯥꯍꯩ ꯈꯔꯁꯤ ꯍꯥꯏꯖꯔꯒ ꯃꯌꯥꯝ ꯄꯨꯝꯅꯃꯛꯄꯨ ꯊꯥꯒꯠꯆꯔꯤ꯫ Thank you. ꯉꯔꯥꯡ ꯃꯅꯤꯄꯨꯔꯒꯤ ꯃꯐꯝꯁꯤꯡꯗ ꯅꯣꯡ ꯀꯟꯅ ꯆꯨꯕꯅ ꯃꯔꯝ ꯑꯣꯏꯔꯒ ꯏꯝꯐꯥꯜ ꯖꯤꯔꯤ ꯂꯝꯕꯤ ꯅꯦꯁꯅꯦꯜ ꯍꯥꯏꯋꯦ 37ꯀꯤ ꯃꯐꯝ ꯀꯌꯥꯗ ꯆꯤꯡ ꯅꯤꯡꯈꯥꯏꯗꯨꯅ ꯂꯦꯟꯁ꯭ꯂꯥꯏꯗ ꯊꯣꯛꯄꯗꯒꯤ ꯆꯠꯊꯣꯛ ꯆꯠꯁꯤꯟꯗ ꯑꯋꯥꯕ ꯆꯥꯎꯅ ꯃꯥꯌꯣꯛꯅꯕꯇ ꯅꯠꯇꯅ ꯃꯥꯜ ꯄꯨꯕ ꯌꯥꯎꯅ ꯒꯥꯔꯤ ꯀꯌꯥ ꯄꯟꯗꯨꯅ ꯂꯩꯔꯦ꯫ ꯂꯨꯈꯝꯕꯤ, ꯀꯣꯠꯂꯦꯟ ꯑꯃꯗꯤ ꯅꯨꯡ ꯗꯣꯂꯥꯟ ꯃꯅꯥꯛꯀꯤ ꯃꯐꯝ ꯀꯌꯥꯗ ꯆꯤꯡ ꯅꯤꯡꯈꯥꯏꯗꯨꯅ ꯍꯥꯏꯋꯦ ꯑꯁꯤꯗ ꯆꯥꯎꯅ ꯑꯄꯟꯕ ꯄꯤꯈꯤꯕꯅꯤ꯫ ꯂꯩꯆꯥꯡ ꯈꯨꯜ ꯃꯄꯥꯗ ꯆꯤꯡꯊꯛꯇꯒꯤ ꯆꯦꯟꯊꯔꯛꯄ ꯂꯩꯈꯣꯝ ꯂꯩꯅꯥꯡꯅ ꯂꯝꯕꯤ ꯑꯁꯤꯒꯤ ꯑꯌꯥꯝꯕ ꯁꯔꯨꯛ ꯂꯩꯈꯣꯝꯅ ꯐꯨꯝꯖꯤꯟꯈ꯭ꯔꯦ꯫ ꯖꯤꯔꯤꯗꯒꯤ ꯏꯝꯐꯥꯜꯗ ꯊꯧꯔꯛꯄ ꯃꯥꯜ ꯄꯨꯕ ꯇ꯭ꯔꯛ ꯀꯌꯥ ꯑꯃꯗꯤ ꯏꯝꯐꯥꯜꯗꯒꯤ ꯖꯤꯔꯤ ꯆꯪꯒꯗꯕ ꯀꯌꯥ ꯑꯃ ꯂꯩꯈꯣꯝ ꯂꯩꯅꯥꯡ ꯃꯔꯛꯇ ꯇꯪꯈꯥꯏ ꯐꯨꯝꯖꯤꯟꯕꯗꯒꯤ ꯑꯋꯥꯕ ꯆꯥꯎꯅ ꯃꯥꯌꯣꯛꯅꯔꯦ ꯍꯥꯏꯔꯤ꯫ BRO ꯑꯃꯗꯤ ꯄꯕ꯭ꯂꯤꯛ ꯋꯔꯛꯁ ꯗꯤꯄꯥꯔꯠꯃꯦꯟꯠꯀꯤ ꯃꯥꯏꯀꯩꯗꯒꯤ ꯃꯦꯁꯤꯅꯔꯤꯁꯤꯡ ꯁꯤꯖꯤꯟꯅꯗꯨꯅ ꯍꯧꯖꯤꯛ ꯍꯧꯖꯤꯛ ꯂꯝꯕꯤ ꯁꯦꯡꯗꯣꯛꯄꯒꯤ ꯊꯕꯛ ꯀꯟꯅ ꯆꯠꯊꯔꯤ ꯍꯥꯏꯔꯤ꯫ ꯉꯁꯤ ꯅꯨꯃꯤꯗꯥꯡ ꯐꯥꯎꯕꯗ ꯂꯝꯕꯤ ꯁꯦꯡꯗꯣꯛꯄ ꯂꯣꯏꯗꯨꯅ ꯑꯊꯤꯡꯕ ꯂꯩꯔꯝꯕ ꯑꯗꯨ ꯀ꯭ꯂꯤꯌꯔ ꯑꯣꯏꯔꯕ ꯌꯥꯏ ꯍꯥꯏꯔꯤ꯫ ꯆꯤꯡ ꯅꯤꯡꯈꯥꯏꯗꯨꯅ ꯂꯦꯟꯁ꯭ꯂꯥꯏꯗ ꯊꯣꯛꯄ ꯑꯗꯨꯗ ꯑꯁꯣꯛ ꯑꯄꯟ ꯌꯥꯎꯕꯒꯤ ꯄꯥꯎꯗꯤ ꯂꯩꯇꯦ꯫ ꯍꯧꯖꯤꯛ ꯃꯥꯜ ꯄꯨꯕ ꯒꯥꯔꯤ ꯀꯌꯥ ꯃꯐꯝ ꯑꯗꯨꯗ ꯄꯟꯗꯨꯅ ꯂꯩꯔꯤ ꯍꯥꯏꯔꯤ꯫ ꯅꯦꯁꯅꯦꯜ ꯋꯥꯏꯗ ꯀꯦꯝꯄꯦꯟ ꯑꯣꯏꯅ ꯉꯁꯤ ꯇꯤꯅꯣꯁꯄꯣꯔꯥ ꯀꯣꯔꯅꯤꯅꯣꯐꯣꯂꯤꯌꯥ ꯍꯦꯜꯊ ꯃꯤꯅꯤꯁꯇꯔ L ꯖꯌꯟꯇꯀꯨꯃꯥꯔꯅ ꯑꯊꯣꯏ ꯃꯤꯊꯨꯡꯂꯦꯟ ꯑꯣꯏꯗꯨꯅ ꯂꯣꯟꯆ ꯇꯧꯈ꯭ꯔꯦ꯫ ꯂꯝꯐꯦꯜꯄꯥꯠꯇ ꯂꯩꯕ ꯏꯟꯗꯤꯌꯟ ꯃꯦꯗꯤꯀꯦꯜ ꯑꯦꯁꯣꯁꯤꯌꯦꯁꯟ, IMAꯗ ꯄꯥꯡꯊꯣꯛꯈꯤꯕ National Wide Campaign on Tinospora Cordifolia launch ꯇꯧꯕꯒꯤ ꯊꯧꯔꯝ ꯑꯗꯨ ꯗꯤꯔꯦꯛꯇꯣꯔꯦꯠ ꯑꯣꯐ ꯑꯥꯌꯨꯁꯀꯤ ꯃꯈꯥꯗ ꯁ꯭ꯇꯦꯠ ꯃꯦꯗꯤꯁꯤꯅꯦꯜ ꯄ꯭ꯂꯥꯟꯠ ꯕꯣꯔꯗꯅ ꯁꯤꯟꯕꯅꯤ꯫ ꯊꯧꯔꯝꯗꯨꯗ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ ꯀꯥꯎꯒꯤ ꯚꯥꯏꯁ ꯆꯥꯟꯁꯦꯂꯔ ꯄ꯭ꯔꯣꯐꯦꯁꯔ M ꯄ꯭ꯔꯦꯝꯖꯤꯠꯅ ꯑꯈꯟꯅꯕ ꯃꯤꯊꯨꯡ ꯑꯣꯏꯅ ꯑꯃꯗꯤ ꯍꯦꯜꯊ ꯑꯦꯟ ꯐꯦꯃꯤꯂꯤ ꯋꯦꯜꯐꯦꯌꯔ ꯃꯅꯤꯄꯨꯔꯒꯤ ꯖꯣꯏꯟꯠ ꯁꯦꯀ꯭ꯔꯦꯇꯔꯤ ꯔꯪ ꯄꯤꯇꯔꯅ ꯊꯧꯔꯝ ꯃꯄꯨ ꯑꯣꯏꯕꯒ ꯂꯣꯏꯅꯅ ꯊꯧꯔꯝꯗꯨꯗ ꯇꯣꯉꯥꯟ ꯇꯣꯉꯥꯟꯕ ꯗꯤꯁꯇ꯭ꯔꯤꯛꯁꯤꯡꯗꯒꯤ ꯂꯧꯃꯤꯁꯤꯡꯁꯨ ꯁꯔꯨꯛ ꯌꯥꯈꯤ꯫ ꯊꯧꯔꯝꯗꯨꯗ ꯋꯥ ꯉꯥꯡꯗꯨꯅ ꯃꯤꯅꯤꯁꯇꯔ L ꯖꯌꯟꯇꯀꯨꯃꯥꯔꯅ ꯂꯝꯗꯝꯁꯤꯗ ꯂꯩꯔꯤꯕ ꯃꯤꯌꯥꯝꯒꯤ ꯌꯨꯝ ꯌꯨꯝꯒꯤ ꯏꯟꯀꯝ ꯍꯦꯟꯒꯠꯍꯟꯅꯕ ꯑꯩꯈꯣꯏ ꯄꯨꯝꯅꯃꯛ ꯊꯕꯛꯇ ꯆꯤꯜꯍꯥꯎ ꯊꯤꯗꯕ ꯋꯔꯛ ꯀꯜꯆꯔ ꯊꯝꯅꯕ ꯑꯄꯤꯜ ꯇꯧꯈꯤ꯫ ꯉꯁꯤꯒꯤ ꯊꯧꯔꯝꯒꯤ ꯃꯅꯨꯡ ꯆꯟꯅ ꯃꯤꯅꯤꯁꯇꯔꯅ ꯃꯅꯤꯄꯨꯔ ꯃꯦꯗꯤꯁꯤꯅꯦꯜ ꯄ꯭ꯂꯥꯟꯠ ꯕꯣꯔꯗꯀꯤ ꯑꯍꯥꯟꯕ ꯗꯤꯖꯤꯇꯦꯜ LED board ꯑꯃꯁꯨ ꯂꯣꯟꯆ ꯇꯧꯈꯤ꯫ ꯏꯁꯣꯔꯅ ꯑꯩꯈꯣꯏꯗ ꯄꯤꯔꯤꯕ ꯃꯈꯜ, ꯈꯨꯗꯣꯜꯄꯣꯠ ꯑꯣꯏꯅ ꯄꯤꯔꯤꯕ ꯃꯈꯜ ꯄꯣꯠꯁꯤꯡꯁꯦ, ꯃꯁꯤ ꯗꯦꯕꯂꯞ ꯇꯧꯕ ꯑꯃꯁꯨꯡ ꯃꯗꯨꯗꯒꯤ ꯑꯩꯈꯣꯏꯅ ꯀꯥꯟꯅꯕ ꯂꯧꯔꯒ ꯑꯩꯈꯣꯏꯒꯤ ꯃꯅꯤꯄꯨꯔꯒꯤ ꯏꯟꯀꯝ, ꯃꯅꯤꯄꯨꯔ ꯑꯦꯖ ꯑꯦ ꯍꯣꯜ ꯃꯗꯨꯒꯤ ꯏꯟꯀꯝ ꯕꯨꯁ ꯑꯞ ꯇꯧꯕ, ꯑꯗꯩ ꯂꯣꯏꯅꯅ ꯑꯩꯈꯣꯏ ꯏꯁꯥ ꯏꯁꯥꯒꯤ ꯏꯟꯀꯝ ꯕꯨꯁ ꯇꯧꯕ ꯍꯥꯏꯁꯦ ꯀꯔꯤꯅꯣ, ꯋꯥꯡꯈꯠꯍꯟꯕꯁꯦ ꯀꯔꯤꯅꯣ ꯍꯥꯏꯕ ꯇꯥꯔꯒꯗꯤ, ꯏꯁꯥ ꯏꯁꯥꯒꯤ ꯆꯥꯛꯈꯨꯝ ꯃꯩ ꯃꯨꯠꯇꯅꯅꯕ ꯍꯣꯠꯅꯕ, ꯑꯩꯒꯤ ꯅꯨꯄꯥꯒꯤ ꯃꯇꯦꯡ ꯄꯥꯡꯅꯕ, ꯑꯩꯒꯤ ꯏꯁꯨꯒꯤ ꯁ꯭ꯀꯨꯜ ꯆꯠꯅꯅꯕ, ꯃꯥꯒꯤ ꯚꯥꯟ ꯚꯔꯥꯒꯤ ꯊꯤꯅꯅꯕ, ꯑꯗꯩ ꯃꯥꯒꯤ ꯇꯥꯏ ꯄꯨꯟꯅꯅꯕ, ꯃꯥꯒꯤ ꯂꯥꯏꯔꯤꯛ ꯂꯩꯅꯅꯕ ꯍꯥꯏꯕꯁꯦ, ꯃꯤꯉꯣꯟꯗꯒꯤ ꯄꯩꯁꯥ ꯄꯨꯗꯨꯅ ꯂꯩꯕꯒꯤ ꯃꯍꯨꯠꯇ ꯀꯃꯥꯏꯅ ꯏꯁꯥꯅ ꯍꯣꯠꯅꯕ ꯌꯥꯗ꯭ꯔꯥ ꯁꯤꯅꯤ꯫ ꯁ꯭ꯇꯦꯟꯗꯔꯗ ꯔꯣꯕꯥꯔꯠ ꯍꯥꯌꯔ ꯁꯦꯀꯦꯟꯗꯔꯤ ꯁ꯭ꯀꯨꯜꯒꯤ ꯕꯣꯔꯗꯤꯡꯗ ꯂꯩꯈꯤꯗ꯭ꯔꯕ ꯕꯦꯕꯤꯁꯅꯥ ꯃꯤꯁꯤꯒꯤ ꯀꯦꯁ ꯂꯩꯉꯥꯛ ꯑꯁꯤꯅ ꯁ꯭ꯄꯦꯁꯦꯜ ꯏꯟꯚꯦꯁꯇꯤꯒꯦꯁꯟ ꯇꯤꯝ, SIT, ꯁꯦꯝꯗꯨꯅ ꯊꯤꯒꯠꯍꯟꯒꯗꯕꯅꯤ ꯍꯥꯏꯅ Youth Forum for Protection of Human Rightsꯀꯤ women ꯋꯤꯡꯒꯤ secretary ꯀꯣꯟꯁꯝ ꯃꯦꯔꯤꯅ ꯇꯛꯁꯤꯜꯂꯛꯂꯤ꯫ ꯉꯁꯤ ꯅꯨꯡꯊꯤꯜ ꯃꯅꯤꯄꯨꯔ ꯄ꯭ꯔꯦꯁ ꯀ꯭ꯂꯕꯇ ꯄꯥꯎꯃꯤꯁꯤꯡꯒ ꯎꯅꯕ ꯑꯃꯗ ꯐꯣꯔꯝ ꯑꯁꯤꯒꯤ ꯋꯤꯃꯦꯟ ꯋꯤꯡꯒꯤ ꯁꯦꯀ꯭ꯔꯦꯇꯔꯤ ꯃꯦꯔꯤꯅꯥꯅ ꯃꯈꯥ ꯇꯥꯅ ꯍꯥꯏ, ꯌꯥꯝꯅ ꯁꯦꯟꯁꯤꯇꯤꯚ ꯑꯣꯏꯕ ꯑꯃꯗꯤ ꯆꯤꯡꯅꯅꯤꯡꯉꯥꯏ ꯑꯣꯏꯕ ꯃꯤꯁꯤ ꯑꯁꯤꯕꯨ ꯂꯩꯉꯥꯛꯅ ꯀꯔꯤꯒꯤꯗꯃꯛ SIT ꯁꯦꯝꯗꯨꯅ ꯊꯤꯒꯠꯍꯟꯗ꯭ꯔꯤꯕꯅꯣ? ꯃꯤꯁꯤ ꯑꯁꯤꯒꯤ ꯑꯆꯨꯝꯕ ꯂꯪꯂꯥ ꯂꯪꯖꯤꯟ ꯐꯪꯅꯕ ꯍꯥꯏꯗꯨꯅ ꯏꯟꯚꯦꯁꯇꯤꯒꯦꯁꯟ ꯆꯠꯊꯔꯤꯕ ꯀꯛꯋꯥꯗ ꯂꯩꯕ ꯁꯤꯡꯖꯃꯩ ꯄꯨꯂꯤꯁ ꯁ꯭ꯇꯦꯁꯟꯒꯤ ꯊꯧꯑꯣꯡ ꯑꯁꯤꯁꯨ ꯂꯩꯉꯥꯛꯅ ꯃꯤꯠꯌꯦꯡ ꯆꯪꯕ ꯃꯊꯧ ꯇꯥꯏ꯫ ꯁ꯭ꯇꯦꯁꯟ ꯑꯁꯤꯒꯤ SDPOꯅ ꯃꯤꯁꯤ ꯑꯁꯤꯒꯤ ꯃꯇꯥꯡꯗ ꯃꯤꯑꯣꯏ ꯈꯔ ꯐꯥꯗꯨꯅ ꯏꯟꯇꯔꯣꯒꯦꯁꯟ ꯆꯠꯊꯕꯒꯤ ꯊꯕꯛ ꯑꯁꯤ ꯃꯑꯣꯡ ꯃꯔꯤꯜ ꯇꯥꯗꯦ꯫ ꯃꯁꯤꯅ ꯃꯤꯁꯤ ꯑꯁꯤꯒꯤ ꯑꯁꯦꯡꯕ ꯂꯪꯂꯥ ꯂꯪꯖꯤꯟ ꯐꯪꯂꯔꯣꯏꯗ꯭ꯔꯥ ꯍꯥꯏꯕꯒꯤ ꯃꯤꯄꯥꯏꯕ ꯄꯣꯛꯍꯜꯂꯦ꯫ ꯃꯔꯝ ꯑꯗꯨꯅ ꯀꯦꯁ ꯑꯁꯤ ꯂꯩꯉꯥꯛꯅ ꯂꯨꯝꯅ ꯂꯧꯕꯒ ꯂꯣꯏꯅꯅ ꯑꯊꯨꯕꯗ SIT ꯁꯦꯝꯗꯨꯅ ꯊꯤꯒꯠꯍꯟꯒꯗꯕꯅꯤ꯫ ꯃꯍꯥꯛꯅ ꯃꯈꯥ ꯇꯥꯅ ꯍꯥꯏꯈꯤꯕꯗ, ꯃꯤꯁꯤ ꯑꯁꯤꯒꯤ ꯑꯁꯦꯡꯕ ꯂꯪꯂꯥ ꯂꯪꯖꯤꯟ ꯐꯪꯅꯕ ꯍꯥꯏꯗꯨꯅ ꯑꯃꯨꯛ ꯍꯟꯅ ꯕꯦꯕꯤꯁꯅꯥꯒꯤ ꯍꯛꯆꯥꯡ ꯄꯣꯁꯠꯃꯣꯔꯇꯦꯝ ꯇꯧꯈꯤꯕꯒꯤ ꯔꯤꯄꯣꯔꯠ ꯑꯊꯨꯕꯗ ꯃꯤꯌꯥꯝꯗ ꯈꯪꯍꯟꯒꯗꯕꯅꯤ꯫ ꯔꯤꯄꯣꯔꯠ ꯑꯗꯨꯕꯨ ꯃꯇꯝ ꯀꯨꯏꯅ ꯅꯝꯁꯤꯜꯂꯤꯕ ꯑꯁꯤꯗꯤ ꯃꯦꯅꯤꯄꯨꯂꯦꯠ ꯇꯧꯅꯕ ꯍꯣꯠꯅꯕ꯭ꯔꯥ ꯍꯥꯏꯕꯁꯤ ꯆꯤꯡꯅꯗꯕ ꯉꯝꯗꯦ꯫ ꯂꯩꯉꯥꯛꯅ ꯃꯤꯁꯤ ꯑꯁꯤꯕꯨ CBIꯗ ꯊꯤꯒꯠꯍꯟꯒꯅꯤ ꯍꯥꯏꯈꯤꯕꯁꯤ ꯊꯥꯒꯠꯂꯤ꯫ ꯑꯗꯨꯕꯨ ꯀꯔꯝꯕ ꯀꯟꯗꯤꯁꯟꯗ ꯂꯩꯉꯥꯛꯅ CBIꯗ ꯁꯤꯟꯅꯒꯗꯧꯔꯤꯕꯅꯣ ꯍꯥꯏꯕꯁꯤ ꯃꯤꯌꯥꯝꯅ ꯃꯌꯦꯛ ꯁꯦꯡꯅ ꯈꯪꯒꯗꯕꯅꯤ꯫ CBIꯒꯤ ꯏꯟꯚꯦꯁꯇꯤꯒꯦꯁꯟ ꯍꯧꯗ꯭ꯔꯤ ꯐꯥꯎꯕꯗꯤ SIT ꯁꯦꯝꯗꯨꯅ ꯊꯤꯒꯠꯍꯟꯒꯗꯕꯅꯤ ꯍꯥꯏꯅ ꯐꯣꯡꯗꯣꯛꯈꯤ꯫ ꯀꯦꯕꯤꯅꯦꯠ ꯃꯤꯐꯝ ꯐꯝꯗꯅ ꯀꯦꯁ CBIꯗ ꯔꯤꯀꯃꯦꯟ ꯇꯧꯔꯦ ꯍꯥꯏꯕꯁꯨ, ꯇꯧꯕ ꯇꯥꯔꯒꯁꯨ CBIꯅ ꯄꯥꯏꯒꯅꯤ ꯄꯥꯏꯔꯣꯏ ꯍꯥꯏꯕ ꯇꯝꯕ ꯉꯝꯗꯦ꯫ ꯀꯔꯤꯒꯤꯅꯣ ꯍꯥꯏꯕ ꯃꯇꯝꯗ ꯄ꯭ꯔꯥꯏꯚꯦꯠ ꯑꯃ ꯂꯩꯈꯤꯗꯕꯒꯤ ꯃꯇꯥꯡꯗ ꯀꯦꯁꯁꯦ CBIꯗ ꯁꯤꯟꯅꯧ ꯍꯥꯏꯕ ꯃꯇꯝꯗ ꯆꯍꯤ 2 ꯆꯪꯈꯤ, ꯑꯃꯁꯨꯡ ꯑꯩꯈꯣꯏꯒꯤ ꯒꯣꯚꯔꯟꯃꯦꯟ ꯑꯃꯗꯤ UP ꯒꯣꯚꯔꯟꯃꯦꯟꯅ ꯍꯥꯏꯕ ꯃꯇꯝꯗ CBIꯅ ꯄꯥꯏꯌꯨ ꯍꯥꯏꯕꯁꯨ ꯌꯥꯈꯤꯗꯦ ꯑꯍꯥꯟꯕꯗꯗꯤ, ꯑꯗꯨꯕꯨ ꯀꯥꯏꯅꯊꯪꯗ ꯄꯥꯏꯈꯤꯕꯅꯤ꯫ ꯃꯔꯝ ꯑꯗꯨꯅ CBIꯅ ꯀꯦꯁ ꯑꯁꯤ ꯄꯥꯏꯗ꯭ꯔꯤꯕ ꯐꯥꯎꯕ SITꯅ ꯄꯥꯏꯕ ꯑꯃꯗꯤ ꯁꯔꯀꯥꯔꯅ ꯀꯦꯕꯤꯅꯦꯠ ꯃꯤꯐꯝ ꯑꯃ ꯑꯊꯨꯕ ꯃꯇꯝꯗ ꯐꯝꯕ ꯑꯁꯤ ꯑꯩꯈꯣꯏꯅ ꯕꯦꯕꯤꯁꯅꯥꯒꯤ ꯃꯤꯁꯤꯁꯤꯒꯤ ꯃꯇꯥꯡꯗ ꯑꯩꯈꯣꯏꯅ ꯄꯥꯝꯃꯤ꯫ ꯗꯦꯁꯥꯝ ꯑꯃꯗꯤ ꯑꯦꯝꯁꯅ ꯃꯅꯤꯄꯨꯔꯗ ꯂꯩꯔꯤꯕ ꯁ꯭ꯀꯨꯜꯁꯤꯡꯒꯤ ꯍꯣꯁꯇꯦꯜ ꯕꯣꯔꯗꯤꯡꯁꯤꯡ ꯌꯦꯡꯁꯤꯟꯕꯒꯤ ꯈꯣꯡꯆꯠꯀꯤ ꯁꯔꯨꯛ ꯑꯃ ꯑꯣꯏꯅ ꯉꯁꯤ ꯕ꯭ꯂꯨꯖꯝ ꯁ꯭ꯀꯨꯜ ꯑꯃꯗꯤ MECI explore ꯁ꯭ꯀꯨꯜꯒꯤ ꯍꯣꯁꯇꯦꯜꯁꯤꯡ ꯌꯦꯡꯁꯤꯟꯈ꯭ꯔꯦ꯫ ꯉꯁꯤꯒꯤ ꯌꯦꯡꯁꯤꯟ ꯈꯣꯡꯆꯠ ꯑꯗꯨ ꯗꯦꯁꯥꯝꯒꯤ VP Y ꯌꯥꯏꯐꯕ ꯑꯃꯗꯤ ꯖꯦꯅꯔꯦꯜ ꯁꯦꯀ꯭ꯔꯦꯇꯔꯤ ꯁꯤꯇꯜ ꯑꯣꯏꯅꯥꯝ, ꯂꯣꯏꯅꯅ ꯑꯦꯝꯁꯀꯤ ꯖꯦꯅꯔꯦꯜ ꯁꯦꯀ꯭ꯔꯦꯇꯔꯤ ꯕꯦꯅꯔꯖꯤ ꯍꯨꯏꯗ꯭ꯔꯣꯝꯅ ꯂꯨꯆꯤꯡꯗꯨꯅ ꯍꯣꯁꯇꯦꯜꯁꯤꯡ ꯑꯗꯨ ꯌꯦꯡꯁꯤꯟꯈꯤ꯫ ꯍꯥꯏꯔꯤꯕ ꯈꯣꯡꯆꯠ ꯑꯁꯤ ꯍꯟꯗꯛꯇ ꯁ꯭ꯇꯦꯟꯗꯔꯗ ꯔꯣꯕꯥꯔꯠ ꯁ꯭ꯀꯨꯜꯒꯤ ꯒꯔꯜꯁ ꯍꯣꯁꯇꯦꯜꯗ ꯆꯤꯡꯅꯅꯤꯡꯉꯥꯏ ꯑꯣꯏꯕ ꯃꯑꯣꯡꯗ ꯁꯥꯇ꯭ꯔꯤ ꯑꯃ ꯊꯧꯔꯤ ꯌꯥꯟꯗꯨꯅ ꯂꯩꯈꯤꯗ꯭ꯔꯕ ꯃꯇꯨꯡ ꯍꯣꯁꯇꯦꯜ ꯑꯃꯗ ꯂꯩꯒꯗꯕ ꯔꯨꯜꯁꯤꯡ ꯉꯥꯛꯅ ꯆꯠꯂꯤꯕ꯭ꯔꯥ ꯍꯥꯏꯕꯗꯨ ꯌꯦꯡꯁꯤꯟꯕꯅꯤ ꯍꯥꯏꯔꯤ꯫ ꯏꯪ 2002ꯒꯤ ꯖꯨꯟ 14ꯗ ꯚꯥꯔꯠ ꯁꯔꯀꯥꯔꯒ NSCN-IMꯒ ꯕꯦꯡꯀꯣꯛꯇ ꯋꯥꯔꯤ ꯁꯥꯟꯅꯗꯨꯅ ꯁꯤꯖꯐꯥꯌꯔꯒꯤ ꯑꯦꯒ꯭ꯔꯤꯃꯦꯟꯠ ꯁꯥꯏꯟ ꯇꯧꯅꯕꯗ ꯋꯤꯗꯥꯎꯠ ꯇꯦꯔꯤꯇꯣꯔꯤꯌꯦꯜ ꯔꯤꯃꯤꯠ ꯍꯥꯏꯕ ꯋꯥꯍꯩ ꯌꯥꯎꯔꯛꯈꯤꯕꯗ ꯂꯝꯗꯝ ꯑꯁꯤꯒꯤ ꯃꯤꯌꯥꯝꯅ ꯍꯧꯅꯔꯨꯕ ꯇꯧꯗꯨꯅ ꯏꯔꯥꯡ ꯍꯧꯔꯛꯇꯨꯅ ꯍꯥꯏꯔꯤꯕ ꯋꯥꯍꯩ ꯑꯁꯤ ꯂꯧꯊꯣꯛꯈꯤꯕ ꯖꯨꯂꯥꯏ 27ꯄꯨ ꯑꯀꯣꯝ ꯂꯨꯞꯅ ꯆꯍꯤ ꯈꯨꯗꯤꯡꯒꯤ ꯏꯟꯇꯤꯒ꯭ꯔꯤꯇꯤ ꯄ꯭ꯔꯣꯇꯦꯛꯁꯟ ꯗꯦ ꯄꯥꯡꯊꯣꯛꯄꯒꯨꯝ ꯀꯨꯝꯁꯤ ꯆꯍꯤꯒꯤ ꯑꯣꯏꯅꯁꯨ ꯃꯅꯤꯄꯨꯔ ꯄ꯭ꯔꯦꯁ ꯀ꯭ꯂꯕꯇ ꯄꯥꯡꯊꯣꯛꯈ꯭ꯔꯦ꯫ ꯊꯧꯔꯝ ꯑꯗꯨꯗ ꯑꯀꯣꯝ ꯂꯨꯞꯀꯤ ꯄ꯭ꯔꯁꯤꯗꯦꯟꯠ ꯁꯟꯖꯤꯠ ꯁꯣꯂꯥꯏꯁꯝ, ꯏꯟꯇꯔꯅꯦꯁꯅꯦꯜ ꯑꯦꯋꯥꯔꯗꯤ ꯕꯨꯇꯣꯝ ꯏꯈꯨꯃꯟ, ꯀꯪꯂꯥꯃꯩꯒꯤ ꯄ꯭ꯔꯁꯤꯗꯦꯟꯠ ꯂꯩꯔꯤꯛ ꯂꯩꯃ, ꯀꯤꯜꯒꯤ ꯄ꯭ꯔꯁꯤꯗꯦꯟꯠ RK ꯁꯅꯥꯍꯟꯕꯤ ꯑꯃꯗꯤ UCMꯒꯤ ꯚꯥꯏꯁ ꯄ꯭ꯔꯁꯤꯗꯦꯟꯠ KH ꯁꯣꯃꯦꯟꯗ꯭ꯔꯣꯅ ꯄ꯭ꯔꯁꯤꯗꯦꯟꯠ ꯃꯦꯝꯕꯔꯁꯤꯡ ꯑꯣꯏꯈꯤ꯫ ꯊꯧꯔꯝ ꯑꯗꯨꯗ ꯑꯀꯣꯝ ꯂꯨꯞꯀꯤ ꯄ꯭ꯔꯁꯤꯗꯦꯟꯠ ꯁꯟꯖꯤꯠꯅ ꯐꯣꯡꯗꯣꯛꯈꯤꯕꯗ, 2014ꯗ ꯚꯥꯔꯠ ꯁꯔꯀꯥꯔ ꯑꯃꯗꯤ NSCN-IM ꯕꯦꯡꯀꯣꯛꯇ ꯋꯥꯔꯤ ꯁꯥꯟꯅꯕꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯍꯩ ꯌꯥꯎꯔꯛꯄꯗꯒꯤ ꯂꯝꯗꯝ ꯑꯁꯤꯒꯤ ꯃꯤꯌꯥꯝꯅ ꯍꯧꯅꯔꯨꯕ ꯇꯧꯗꯨꯅ ꯍꯧꯔꯛꯈꯤꯕ ꯏꯍꯧꯗ ꯑꯊꯧꯕ ꯑꯊꯧꯕꯤ ꯃꯤꯑꯣꯏ 18ꯅ ꯊꯋꯥꯏꯒꯤ ꯄꯣꯟꯊꯥ ꯑꯣꯏꯈꯤ꯫ ꯍꯥꯏꯔꯤꯕ ꯋꯥꯍꯩ ꯑꯁꯤ ꯂꯧꯊꯣꯛꯈꯤꯕ ꯅꯨꯃꯤꯠ ꯑꯁꯤꯕꯨ ꯅꯤꯡꯁꯤꯡꯗꯨꯅ ꯃꯥꯏ ꯄꯥꯛꯄ ꯅꯨꯃꯤꯠꯅꯤ ꯍꯥꯏꯅ ꯂꯧꯗꯨꯅ ꯊꯧꯔꯝ ꯑꯁꯤ ꯄꯥꯡꯊꯣꯛꯇꯨꯅ ꯂꯥꯛꯈꯤꯕꯅꯤ꯫ ꯏꯍꯧ ꯀꯌꯥ ꯍꯧꯕ ꯃꯇꯝꯗ ꯃꯗꯨꯒꯤ ꯄꯣꯠꯂꯣꯏꯗ ꯃꯥꯏ ꯄꯥꯛꯄ ꯅꯨꯃꯤꯠ ꯑꯗꯨ ꯅꯤꯡꯁꯤꯡꯐꯝ ꯊꯣꯛꯏ꯫ ꯃꯤꯌꯥꯝꯅ ꯍꯣꯠꯅꯔꯤꯕ ꯑꯩꯈꯣꯏꯅ ꯀꯥꯎꯊꯣꯛꯄ ꯇꯥꯔꯕꯗꯤ ꯃꯗꯨꯒꯤ ꯃꯍꯩ ꯆꯥꯕ ꯐꯪꯂꯣꯏ ꯈꯟꯖꯕꯗꯒꯤ ꯊꯧꯔꯝ ꯑꯁꯤ ꯄꯥꯡꯊꯣꯛꯆꯕꯅꯤ꯫ ꯂꯩꯉꯥꯛ ꯑꯁꯤꯅ ꯊꯧꯗꯣꯛ ꯋꯥꯊꯣꯛꯁꯤꯡ ꯊꯣꯛꯄꯗ ꯇꯨꯃꯤꯟꯅ ꯂꯩꯁꯤꯟꯗꯨꯅ ꯉꯥꯏꯍꯥꯛ ꯉꯥꯏꯍꯥꯛ ꯌꯥꯅꯕ ꯆꯠꯄꯒꯤ ꯊꯧꯑꯣꯡ ꯌꯥꯅꯤꯡꯗꯦ꯫ ꯉꯁꯤꯒꯤ ꯊꯧꯔꯝꯗ ꯁꯔꯨꯛ ꯌꯥꯈꯤꯕ ꯏꯟꯇꯔꯅꯦꯁꯅꯦꯜ ꯑꯦꯋꯥꯔꯗꯤ ꯏꯕꯣꯇꯣꯝꯕꯤ ꯈꯨꯃꯟꯅ ꯊꯧꯔꯝꯒ ꯃꯔꯤ ꯂꯩꯅꯅ ꯋꯥꯐꯝ ꯀꯌꯥꯁꯨ ꯐꯣꯡꯗꯣꯔꯛꯂꯦ꯫ ꯏꯃꯥꯁꯤꯡ ꯑꯗꯨꯒꯁꯨ ꯃꯣꯏ ꯈꯨꯗꯤꯡꯃꯛꯅ ꯃꯅꯤꯄꯨꯔꯒꯤ ꯑꯄꯨꯟꯕ ꯁꯛꯇꯝ ꯑꯁꯦ ꯍꯥꯏꯕꯗꯤ ꯉꯁꯥꯏꯒꯤ ꯏꯟꯇꯤꯒ꯭ꯔꯤꯇꯤ ꯄ꯭ꯔꯣꯇꯦꯛꯁꯟ ꯗꯦꯗ ꯉꯁꯥꯏꯒꯤ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯍꯥꯏꯗꯨ ꯗꯤꯂꯦꯠ ꯇꯧꯈ꯭ꯔꯦ ꯍꯥꯏꯔꯒ ꯄꯦꯟꯊꯣꯛꯄ ꯅꯠꯇꯕꯤꯗ ꯃꯈꯥ ꯇꯥꯕ ꯂꯥꯛꯀꯗꯧꯔꯤꯕ ꯚꯥꯔꯠ ꯁꯔꯀꯥꯔꯒꯤ ꯏꯟꯗꯤꯌꯥ ꯒꯣꯔꯃꯦꯟꯒꯤ ꯑꯗꯒꯤ ꯄꯤꯁ ꯇꯣꯛꯀꯤ ꯋꯥꯔꯤ ꯂꯣꯏꯁꯤꯜꯂꯛꯄ ꯁꯣꯂꯨꯁꯟꯁꯤꯗ ꯃꯅꯤꯄꯨꯔ ꯁꯣꯛꯀꯗꯕ ꯈꯨꯗꯤꯡꯃꯛꯁꯤꯡ ꯑꯁꯤ ꯂꯥꯛꯑꯒꯗꯤ ꯑꯩꯈꯣꯏ ꯈꯨꯗꯤꯡꯃꯛꯅ ꯁꯔꯨꯛ ꯌꯥꯃꯤꯟꯅꯗꯅ ꯃꯅꯤꯄꯨꯔꯒꯤ ꯑꯄꯨꯟꯕ ꯁꯛꯇꯝ ꯑꯁꯦ ꯀꯟꯃꯤꯟꯅꯁꯤ꯫ ꯑꯩꯈꯣꯏ ꯈꯨꯗꯤꯡꯃꯛꯅ ꯌꯥꯝꯅ ꯃꯤꯄꯨꯝ ꯌꯥꯎꯁꯤꯟꯅꯁꯤ꯫ ꯏꯪ 2018ꯗ ꯄꯥꯡꯊꯣꯛꯈꯤꯕ All India Agricultural Research Serviceꯀꯤ ꯑꯦꯛꯖꯥꯃꯤꯅꯦꯁꯟꯗ central agricultural university ꯀꯥꯎꯒꯤ ꯃꯍꯩꯔꯣꯏ 10 ꯈꯜꯂꯛꯂꯦ ꯍꯥꯏꯅ ꯀꯥꯎꯒꯤ VC doctor M ꯄ꯭ꯔꯦꯝꯖꯤꯠꯅ ꯐꯣꯡꯗꯣꯛꯈ꯭ꯔꯦ꯫ ꯉꯁꯤ ꯂꯝꯐꯦꯜꯄꯥꯠꯇ ꯂꯩꯕ ꯀꯥꯎꯒꯤ ꯍꯦꯗ ꯑꯣꯐꯤꯁꯇ ꯄꯥꯎꯃꯤꯁꯤꯡꯒ ꯎꯅꯕꯗ ꯃꯍꯥꯛꯅ ꯃꯈꯥ ꯇꯥꯔꯗꯨꯅ ꯍꯥꯏ, ꯃꯍꯩꯔꯣꯏꯁꯤꯡ ꯑꯁꯤ ꯀꯥꯎꯒꯤ ꯃꯈꯥꯗ ꯂꯩꯕ ꯅꯣꯔꯠ ꯏꯁꯀꯤ ꯁꯦꯟꯇꯔ ꯇꯔꯨꯛꯇ ꯇꯝꯕ ꯃꯍꯩꯔꯣꯏ ꯉꯥꯛꯇꯅꯤ꯫ ꯀꯥꯎ ꯑꯁꯤ ꯏꯪ 1993ꯗ ꯂꯤꯡꯈꯠꯇꯨꯅ ꯆꯍꯤ 25 ꯁꯨꯔꯕ ꯌꯨꯅꯤꯚꯔꯁꯤꯇꯤ ꯑꯃ ꯑꯣꯏꯔꯤ꯫ ꯌꯨꯅꯤꯚꯔꯁꯤꯇꯤ ꯑꯁꯤꯗ ꯍꯧꯖꯤꯛ ꯐꯥꯎꯕꯗ ꯃꯍꯩꯔꯣꯏ 3,961 ꯇꯝꯕ ꯂꯣꯏꯗꯨꯅ ꯆꯥꯗ 93ꯒꯤ ꯆꯥꯡꯗ ꯒꯚꯔꯟꯃꯦꯟꯠ ꯁꯥꯔꯚꯤꯁ ꯐꯪꯕ ꯉꯝꯈ꯭ꯔꯦ꯫ ꯐꯪꯍꯧꯗꯕꯁꯤꯡ ꯑꯗꯨꯅ ꯃꯁꯥꯒꯤ ꯑꯣꯏꯕ ꯐꯥꯔꯝ ꯑꯃꯗꯤ ꯃꯄꯥꯟ ꯂꯝꯗ ꯁꯥꯏꯟꯇꯤꯁ ꯑꯣꯏꯕꯁꯨ ꯌꯥꯎꯔꯤ꯫ ꯍꯧꯖꯤꯛ ꯐꯥꯎꯕꯗ ꯀꯥꯎꯗ ꯃꯍꯩꯔꯣꯏ 2,200 ꯂꯩꯔꯤ꯫ ꯁꯦꯟꯇꯔꯅ ꯂꯨꯄꯥ ꯀ꯭ꯔꯣꯔ 25ꯒꯤ ꯄ꯭ꯔꯣꯄꯣꯖꯦꯜ ꯑꯃ ꯊꯥꯗꯨꯅ ꯍꯦꯟꯅ ꯐꯕ ꯌꯨꯅꯤꯚꯔꯁꯤꯇꯤ ꯑꯣꯏꯅꯕ ꯍꯥꯏꯖꯈ꯭ꯔꯦ꯫ ꯑꯊꯨꯕ ꯃꯇꯝꯗ ꯁꯦꯡꯁꯟ ꯇꯧꯔꯛꯂꯒꯅꯤ ꯍꯥꯏꯕ ꯊꯥꯖꯩ꯫ ꯁꯦꯟꯐꯝ ꯑꯁꯤꯅ ꯑꯣꯖꯥ 37 ꯑꯃꯗꯤ ꯃꯍꯩꯔꯣꯏ 150 ꯃꯄꯨꯡ ꯐꯥꯅ ꯇ꯭ꯔꯦꯅꯤꯡ ꯄꯤꯗꯨꯅ ꯑꯇꯣꯞꯄ ꯂꯩꯕꯥꯛꯁꯤꯡꯗ ꯅꯣꯂꯦꯖ ꯑꯦꯛꯁꯆꯦꯟꯖ ꯇꯧꯅꯕ ꯊꯥꯕꯒꯤ ꯄꯥꯟꯗꯝ ꯊꯝꯂꯤ꯫ ꯃꯁꯤꯗ ꯅꯠꯇꯅ ꯀ꯭ꯂꯥꯁ 10 ꯑꯃꯗꯤ 12 ꯄꯥꯁ ꯇꯧꯔꯕ ꯃꯍꯩꯔꯣꯏꯁꯤꯡꯒꯤ ꯐꯦꯖ ꯑꯅꯤ ꯊꯣꯛꯇꯨꯅ ꯅꯣꯔꯠ ꯏꯁꯇ ꯂꯩꯔꯤꯕ ꯁ꯭ꯇꯦꯠꯁꯤꯡꯒꯤ ꯃꯍꯩꯔꯣꯏ 30 ꯕꯦꯆ 13ꯔꯛ ꯇ꯭ꯔꯦꯅꯤꯡ ꯄꯤꯗꯨꯅ ꯆꯦꯡꯒꯨꯝ ꯊꯥꯕ ꯑꯃꯗꯤ ꯄꯣꯜꯇ꯭ꯔꯤ ꯐꯥꯔꯝꯒꯤ ꯂꯝꯗ ꯍꯩꯖꯗꯨꯅ ꯃꯁꯥꯒꯤ ꯁꯦꯟꯊꯣꯛ ꯂꯝꯕꯤ ꯂꯩꯍꯟꯅꯕ ꯍꯣꯠꯅꯕꯗ ꯅꯠꯇꯅ ꯅꯕꯥꯔꯗ ꯑꯃꯗꯤ ꯑꯇꯣꯞꯄ ꯕꯦꯡꯛꯁꯤꯡꯗ ꯈꯨꯠꯁꯝꯅꯗꯨꯅ ꯁꯦꯟꯊꯪ ꯐꯪꯍꯜꯂꯒ ꯃꯈꯣꯏꯒꯤ ꯁꯦꯟꯊꯣꯛ ꯂꯝꯕꯤ ꯂꯩꯍꯟꯕ ꯍꯧꯈ꯭ꯔꯦ ꯍꯥꯏꯈꯤ꯫ ꯒ꯭ꯔꯤꯟ ꯀꯛꯆꯤꯡ, ꯒ꯭ꯔꯤꯟ ꯃꯅꯤꯄꯨꯔ ꯍꯥꯏꯕ ꯊꯤꯝꯗ ꯀꯛꯆꯤꯡ ꯃꯃꯥꯡꯆꯤꯡ ꯂꯥꯏꯐꯝ ꯂꯣꯠꯅꯨꯡꯗ ꯂꯩꯕ ꯌꯥꯏꯐꯨꯂꯦꯝꯕꯤ ꯁꯤꯗꯕꯤ ꯏꯃꯥꯒꯤ ꯈꯨꯕꯝ ꯂꯝꯕꯤꯒꯤ ꯅꯥꯛ ꯌꯦꯠꯇ ꯃꯤꯌꯥꯝꯅ ꯃꯈꯜ ꯃꯈꯥ ꯀꯌꯥꯒꯤ ꯎ ꯆꯥꯔꯁꯤꯡ ꯊꯥꯈ꯭ꯔꯦ꯫ ꯌꯥꯏꯐꯨꯂꯦꯝꯕꯤ ꯁꯤꯗꯕꯤ ꯏꯃꯥ ꯀꯃꯤꯇꯤꯅ ꯁꯅꯥꯃꯍꯤ ꯂꯥꯏꯅꯤꯡꯒ ꯈꯨꯠꯁꯝꯅꯅ ꯁꯤꯟꯗꯨꯅ ꯄꯥꯡꯊꯣꯛꯈꯤꯕ ꯉꯁꯤꯒꯤ ꯎ ꯆꯥꯔꯥꯁꯤꯡ ꯊꯥꯕꯒꯤ ꯊꯧꯔꯝ ꯑꯗꯨꯗ ꯎ ꯋꯥ ꯄꯥꯝꯕꯤꯁꯤꯡꯕꯨ ꯅꯨꯡꯁꯤꯖꯕ ꯑꯃꯗꯤ ꯑꯀꯣꯏꯕꯒꯤ ꯐꯤꯕꯝ ꯀꯥꯏꯍꯟꯗꯅ ꯉꯥꯛ ꯁꯦꯟꯗꯨꯅ ꯊꯝꯕ ꯄꯥꯝꯕ ꯋꯥꯈꯜ ꯃꯥꯟꯅꯕ ꯃꯤꯑꯣꯏ ꯀꯌꯥꯅ ꯁꯔꯨꯛ ꯌꯥꯈꯤ꯫ ꯉꯁꯤꯒꯤ ꯎ ꯆꯥꯔꯁꯤꯡ ꯊꯥꯕꯒꯤ ꯊꯧꯔꯝ ꯑꯗꯨꯗ ꯁꯔꯨꯛ ꯌꯥꯈꯤꯕ Range Forest Officer, Soil and Water Conservation Division, Chandel N ꯃꯨꯅꯥꯟꯅ ꯐꯣꯡꯗꯣꯔꯛꯄꯗ, ꯃꯥꯂꯦꯝꯒꯤ ꯑꯏꯪ ꯑꯁꯥꯒꯤ ꯈꯜ ꯀꯥꯏꯊꯔꯛꯂꯤꯕ ꯑꯁꯤ ꯀꯟꯕ ꯍꯥꯏꯕꯁꯤ ꯑꯩꯈꯣꯏ ꯃꯤꯄꯨꯝ ꯈꯨꯗꯤꯡꯃꯛꯀꯤ ꯏꯊꯧꯅꯤ꯫ ꯃꯔꯝ ꯑꯁꯤꯅ ꯉꯁꯤ ꯑꯩꯈꯣꯏꯅ ꯊꯥꯔꯤꯕ ꯎ ꯆꯥꯔꯥꯁꯤꯡ ꯑꯁꯤ ꯑꯩꯈꯣꯏꯒꯤ ꯈ꯭ꯋꯥꯏꯗꯒꯤ ꯅꯛꯅꯖꯕ ꯏꯃꯥ ꯏꯄꯥ ꯅꯠꯇ꯭ꯔꯒ ꯏꯁꯥꯃꯛꯀꯤꯅꯤ ꯈꯟꯅ ꯐꯖꯅ ꯉꯥꯛꯄꯤ ꯁꯦꯟꯕꯤꯗꯨꯅ ꯍꯧꯍꯟꯅꯕ ꯍꯣꯠꯅꯃꯤꯟꯅꯁꯤ꯫ ꯉꯁꯤ ꯂꯝꯗꯝ ꯑꯁꯤꯗ ꯅꯣꯡ ꯇꯥꯗꯕꯗꯒꯤ ꯂꯧ ꯊꯥꯕ ꯌꯥꯗꯕꯒꯤ ꯑꯋꯥꯕ ꯃꯥꯌꯣꯛꯅꯔꯤꯕꯁꯤ ꯑꯩꯈꯣꯏꯅ ꯑꯩꯈꯣꯏꯒꯤ ꯑꯦꯟꯚꯥꯏꯔꯟꯃꯦꯟꯠ ꯑꯁꯤ ꯃꯇꯝ ꯆꯥꯅ ꯀꯜꯍꯧꯗꯕ ꯑꯃꯗꯤ ꯉꯥꯛꯍꯧꯗꯕꯗꯒꯤꯅꯤ ꯍꯥꯏꯈꯤ꯫ ꯉꯁꯤ ꯉꯁꯤꯃꯛ ꯂꯧ ꯄꯥꯟꯕ ꯌꯥꯗꯕꯒꯤ ꯑꯋꯥꯕ ꯂꯩꯔꯤꯕꯁꯤ, ꯑꯗꯨꯒ ꯑꯩꯈꯣꯏꯒꯤ ꯗꯔꯀꯥꯔ ꯂꯩꯕ ꯆꯍꯤ ꯑꯃꯒꯤ ꯇꯥꯐꯝ ꯊꯣꯛꯄ ꯅꯣꯡꯗꯨꯅ ꯇꯥꯗꯕꯒꯤ ꯑꯋꯥꯕꯁꯤꯅꯤ꯫ ꯁꯤ ꯄꯨꯝꯅꯃꯛꯁꯦ ꯑꯩꯈꯣꯏ ꯏꯟꯚꯥꯏꯔꯟꯃꯦꯟꯁꯤꯒꯤ ꯀꯜꯍꯧꯗꯕ ꯉꯥꯛꯍꯧꯗꯕꯒꯤ ꯑꯁꯣꯏꯕꯅꯤ꯫ ꯑꯗꯨ ꯉꯁꯤꯃꯛ ꯑꯩꯈꯣꯏ ꯁꯤꯟꯕꯤꯔꯤꯕ, ꯃꯔꯨꯑꯣꯏꯅ ꯌꯥꯏꯐꯨꯂꯦꯝꯕꯤꯒꯤ ꯀꯣꯃꯤꯇꯤ ꯑꯃꯗꯤ ꯁꯂꯥꯏꯅ ꯁꯤꯟꯕꯤꯔꯤꯕ ꯑꯁꯤꯒꯨꯝꯂꯕ ꯎ ꯊꯥꯕꯒꯤ ꯄ꯭ꯔꯣꯒ꯭ꯔꯥꯝꯁꯤ ꯑꯁꯤꯅ ꯑꯍꯧꯕ ꯑꯃ ꯑꯣꯏꯔꯦ ꯍꯥꯏꯔꯒ ꯑꯩꯈꯣꯏ ꯃꯊꯪꯗ ꯃꯐꯝ ꯃꯐꯝꯗ ꯆꯪꯁꯤꯟꯗꯨꯅ ꯑꯩꯈꯣꯏ ꯃꯥꯂꯦꯝꯁꯤꯕꯨ ꯌꯥꯝꯅ ꯐꯖꯕ, ꯃꯤꯑꯣꯏꯕꯅ ꯍꯤꯡꯕꯗ ꯌꯥꯝꯅ ꯅꯨꯡꯉꯥꯏꯕ ꯃꯐꯝ ꯑꯃ ꯑꯣꯏꯍꯟꯕꯒꯤ ꯈꯣꯡꯖꯪ ꯑꯁꯤ ꯃꯤꯄꯨꯝ ꯈꯨꯗꯤꯡꯃꯛꯅ ꯑꯩꯈꯣꯏ ꯁꯍꯖꯣꯒ ꯄꯤꯍꯟꯅꯤꯡꯉꯤ, ꯁꯔꯨꯛ ꯌꯥꯍꯟꯅꯤꯡꯉꯤ ꯍꯥꯏꯕ꯫ ꯀꯥꯔꯒꯤꯜ ꯂꯥꯟ ꯁꯣꯛꯅꯈꯤꯕ ꯆꯍꯤ 20 ꯁꯨꯔꯛꯄꯒꯤ ꯀꯥꯔꯒꯤꯜ ꯕꯤꯖꯌ ꯗꯤꯋꯥꯁ ꯅꯤꯡꯁꯤꯡ ꯊꯧꯔꯝ ꯑꯃ 18 ꯑꯁꯥꯝ ꯔꯥꯏꯐꯜꯁꯅ ꯁꯤꯟꯗꯨꯅ ꯂꯥꯟ ꯑꯗꯨꯗ ꯊꯋꯥꯏ ꯀꯠꯈ꯭ꯔꯕ ꯑꯥꯏꯃꯣꯜ ꯁꯠꯇꯨ ꯚꯤꯂꯦꯖꯗꯒꯤ ꯆꯤꯔꯤꯅꯩꯊꯪꯒꯤ ꯅꯤꯡꯁꯤꯡ ꯈꯨꯕꯝꯗ ꯄꯥꯡꯊꯣꯛꯈ꯭ꯔꯦ꯫ ꯊꯧꯔꯝꯗꯨꯗ 18 ꯑꯁꯥꯝ ꯔꯥꯏꯐꯜꯒꯤ ꯀꯃꯥꯟꯗꯦꯟ ꯀꯣꯂꯣꯅꯦꯜ ꯑꯖꯤꯠ ꯈꯥꯇ꯭ꯔꯤ, B ꯀꯣꯏꯒꯤ ꯀꯃꯥꯟꯗꯔ ꯃꯦꯖꯔ ꯗꯦꯕꯦꯟꯗꯔ ꯑꯃꯗꯤ ꯖꯤꯅꯩꯊꯪꯒꯤ ꯏꯃꯨꯡ ꯃꯅꯨꯡꯅ ꯂꯨꯆꯤꯡꯂꯒ ꯀꯥꯔꯒꯤꯜ ꯋꯥꯔꯗ ꯂꯩꯈꯤꯗ꯭ꯔꯕ ꯖꯤꯅꯩꯊꯪꯒꯤ ꯃꯐꯝꯗ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯄꯂꯦꯜ ꯃꯃꯥꯡꯗ ꯂꯩꯕ ꯑꯥꯏꯃꯣꯜ ꯁꯠꯇꯨ ꯚꯤꯂꯦꯖꯗꯒꯤ ꯖꯤꯅꯩꯊꯪ 2ꯁꯨꯕ ꯅꯥꯒꯥ ꯔꯦꯖꯤꯃꯦꯟꯠꯇ ꯊꯕꯛ ꯇꯧꯔꯝꯕꯅꯤ ꯍꯥꯏꯔꯤ꯫ ꯑꯣꯇꯣꯅꯣꯃꯁ ꯗꯤꯁꯇ꯭ꯔꯤꯛ ꯀꯥꯎꯟꯁꯤꯜ ꯆꯥꯟꯗꯦꯜꯒꯤ ꯃꯈꯥꯗ Rural Women and Child Development Organisation ꯀꯣꯔꯥꯎꯄꯣꯛꯄꯤꯅ ꯁꯤꯟꯗꯨꯅ ꯅꯣꯡꯃꯒꯤ ꯑꯣꯏꯕ ꯃꯦꯒꯥ ꯐ꯭ꯔꯤ ꯍꯦꯜꯊ ꯀꯦꯝꯞ ꯑꯃ ꯉꯁꯤ ꯇꯦꯡꯅꯧꯄꯜ ꯗꯤꯁꯇ꯭ꯔꯤꯛꯀꯤ ꯃꯆꯤ ꯁꯕ ꯗꯤꯕꯤꯖꯟ ꯍꯦꯗꯀ꯭ꯋꯥꯔꯇꯔꯗ ꯂꯩꯕ ꯃꯆꯤ ꯍꯥꯏ ꯁ꯭ꯀꯨꯜꯗ ꯀꯦꯝꯄꯁꯇ ꯄꯥꯡꯊꯣꯛꯈ꯭ꯔꯦ꯫ ꯉꯁꯤꯒꯤ ꯀꯦꯝꯞ ꯑꯗꯨꯗ ꯗꯣꯛꯇꯔ ꯃꯔꯤꯅ ꯃꯍꯩꯔꯣꯏ ꯑꯃꯗꯤ ꯈꯨꯟꯖꯥ ꯀꯌꯥ ꯍꯦꯜꯊ ꯆꯦꯛꯑꯞ ꯇꯧꯈꯤ꯫ ꯇꯣꯉꯥꯟ ꯇꯣꯉꯥꯟꯕ ꯂꯥꯏꯅꯥꯁꯤꯡ ꯈꯪꯗꯣꯛꯅꯕ ꯂꯦꯕꯣꯔꯦꯇꯔꯤ ꯇꯦꯁꯀꯤ ꯈꯨꯗꯣꯡꯆꯥꯕꯁꯨ ꯄꯤꯈꯤ꯫ ꯍꯤꯗꯥꯛ ꯂꯥꯡꯊꯛ ꯀꯌꯥꯁꯨ ꯂꯦꯝꯅ ꯐꯪꯍꯟꯈꯤ ꯍꯥꯏꯔꯤ꯫ ꯀꯦꯝꯞ ꯄꯥꯡꯊꯣꯛꯂꯤꯕ, ꯉꯥꯛꯄꯤꯒꯅꯤ꯫ ꯀꯦꯝꯞ ꯄꯥꯡꯊꯣꯛꯂꯤꯉꯩ ꯃꯅꯨꯡꯗ ꯑꯣꯇꯣꯅꯣꯃꯁ ꯗꯤꯁꯇ꯭ꯔꯤꯛ ꯀꯥꯎꯟꯁꯤꯜ ꯆꯥꯟꯗꯦꯜꯒꯤ ꯇ꯭ꯔꯥꯏꯕꯦꯜ ꯑꯦꯐꯤꯌꯔꯁ ꯑꯦꯟ ꯍꯤꯜꯁ ꯑꯃꯁꯨꯡ MIꯒꯤ ꯑꯦꯛꯖꯤꯀ꯭ꯌꯨꯇꯤꯚ ꯃꯦꯝꯕꯔ KSM Matthew, ADC ꯆꯥꯟꯗꯦꯜꯒꯤ ꯃꯦꯝꯕꯔꯁꯤꯡ KH ꯃꯣꯔꯨꯡ, M ꯃꯣꯔꯨꯡꯁꯟꯁꯨ ꯂꯥꯛꯇꯨꯅ ꯌꯦꯡꯁꯤꯜꯂꯛꯈꯤ꯫ ꯀꯦꯝꯞ ꯑꯗꯨ ꯄꯥꯡꯊꯣꯛꯄꯒꯤ ꯃꯇꯥꯡꯗ Rural Women and Child Development Organisationꯒꯤ adviser Moses ꯃꯔꯤꯡꯅ ꯐꯣꯡꯗꯣꯔꯛꯄꯗ, ꯆꯤꯡꯒꯤ ꯃꯅꯨꯡ ꯍꯟꯖꯤꯟꯅ ꯂꯩꯕ ꯃꯐꯝꯁꯤꯡꯗ ꯑꯅꯥ ꯂꯥꯌꯦꯡꯕꯒꯤ ꯂꯝꯗ ꯊꯦꯡꯅꯔꯤꯕ ꯈꯨꯗꯣꯡꯆꯥꯗꯕꯁꯤꯡ ꯑꯗꯨꯒꯤ ꯈꯜꯂꯒ ꯑꯣꯇꯣꯅꯣꯃꯁ ꯗꯤꯁꯇ꯭ꯔꯤꯛ ꯀꯥꯎꯟꯁꯤꯜ ꯆꯥꯟꯗꯦꯜꯅ ꯁ꯭ꯄꯣꯟꯁꯔ ꯇꯧꯔꯒ Rural Women and Child Development Organisation ꯀꯣꯔꯥꯎꯄꯣꯛꯄꯤꯅ ꯁꯤꯟꯗꯨꯅ ꯉꯁꯤꯒꯤ ꯃꯦꯒꯥ ꯍꯦꯜꯊ ꯐ꯭ꯔꯤ ꯍꯦꯜꯊ ꯀꯦꯝꯞ ꯑꯁꯤ ꯄꯥꯡꯊꯣꯛꯄꯅꯤ ꯍꯥꯏꯈꯤ꯫ ꯑꯃꯔꯣꯝꯗ, ꯇꯦꯡꯅꯧꯄꯜ ꯗꯤꯁꯇ꯭ꯔꯤꯛꯀꯤ ꯃꯆꯤ ꯁꯕ ꯗꯤꯕꯤꯖꯅꯦꯜ ꯍꯦꯗꯀ꯭ꯋꯥꯔꯇꯔꯗ ꯂꯩꯕ ꯃꯆꯤ ꯍꯥꯏ ꯁ꯭ꯀꯨꯜꯒꯤ ꯑꯋꯥꯠꯄ ꯑꯣꯖꯥ ꯑꯊꯨꯕ ꯃꯇꯝꯗ ꯍꯥꯞꯄꯤꯌꯨ, ꯕꯤꯜꯗꯤꯡ ꯃꯇꯤꯛ ꯆꯥꯅ ꯁꯦꯝꯖꯤꯟꯕꯤꯌꯨ ꯍꯥꯏꯅ ꯑꯣꯇꯣꯅꯣꯃꯁ ꯗꯤꯁꯇ꯭ꯔꯤꯛ ꯀꯥꯎꯟꯁꯤꯜ ꯆꯥꯟꯗꯦꯜꯒꯤ ꯃꯦꯝꯕꯔ ꯀꯦ.ꯑꯩꯆ. ꯃꯣꯔꯨꯡꯅ ꯃꯅꯤꯄꯨꯔ ꯒꯚꯔꯟꯃꯦꯟꯠꯇ ꯇꯛꯁꯤꯜꯂꯛꯂꯤ꯫ ꯀꯦ.ꯑꯩꯆ. ꯃꯣꯔꯨꯡꯅ ꯐꯣꯡꯗꯣꯔꯛꯄꯗ, ADC ꯆꯥꯟꯗꯦꯜꯅ ꯁ꯭ꯄꯣꯟꯁꯔ ꯇꯧꯔꯒ Rural Women and Child Development Organizationꯅ ꯁꯤꯟꯕ ꯃꯦꯒꯥ ꯐ꯭ꯔꯤ ꯍꯦꯜꯊ ꯀꯦꯝꯞ ꯑꯃꯒꯤꯗꯃꯛ ꯃꯆꯤ ꯍꯥꯏ ꯁ꯭ꯀꯨꯜꯗ ꯂꯥꯛꯄꯅꯤ꯫ ꯃꯁꯤꯒꯤ ꯈꯨꯗꯣꯡꯆꯥꯕ ꯂꯧꯔꯒ ADC ꯆꯥꯟꯗꯦꯜꯒꯤ Tribal Affairs and Hills ꯑꯃꯁꯨꯡ MIꯒꯤ ꯑꯦꯛꯖꯤꯀ꯭ꯌꯨꯇꯤꯚ ꯃꯦꯝꯕꯔ ꯑꯣꯏꯔꯤꯕ ꯀꯦ.ꯑꯦꯁ.ꯑꯦꯝ. ꯃꯦꯊ꯭ꯌꯨ, ADC ꯆꯥꯟꯗꯦꯜꯒꯤ ꯃꯦꯝꯕꯔ ꯈꯣꯏꯕꯨꯗꯤ ꯁꯤ.ꯁꯤ. ꯑꯦꯝ. ꯃꯣꯔꯨꯡꯁꯟꯒ ꯂꯣꯏꯅꯅ ꯁ꯭ꯀꯨꯜ ꯑꯁꯤꯗ ꯆꯪꯗꯨꯅ ꯌꯦꯡꯁꯤꯜꯂꯨꯕꯗ ꯑꯋꯥꯠ ꯑꯄꯥ ꯃꯌꯥꯝ ꯑꯃ ꯂꯩꯔꯦ ꯍꯥꯏꯕꯁꯤ ꯈꯪꯂꯛꯄꯅꯤ꯫ ꯀ꯭ꯂꯥꯁ 1ꯗꯒꯤ 10 ꯐꯥꯎꯕ ꯂꯩꯔꯤꯕ ꯃꯆꯤ ꯒꯚꯔꯟꯃꯦꯟꯠ ꯍꯥꯏ ꯁ꯭ꯀꯨꯜ ꯑꯁꯤꯗ ꯁꯨꯞꯅꯒꯤ ꯑꯣꯖꯥ ꯅꯤꯄꯥꯟ ꯈꯛꯇꯃꯛ ꯂꯩ꯫ ꯁ꯭ꯀꯨꯜ ꯑꯁꯤꯒꯤ ꯑꯣꯊꯣꯔꯤꯇꯤꯗꯒꯤ ꯐꯪꯕ ꯄꯥꯎꯒꯤ ꯃꯇꯨꯡ ꯏꯟꯅ, ꯁꯥꯏꯟꯁ ꯒ꯭ꯔꯦꯖꯨꯋꯦꯠ ꯑꯣꯖꯥ ꯃꯉꯥ ꯂꯩꯐꯝ ꯊꯣꯛꯄꯗ ꯑꯃꯈꯛ ꯂꯩꯔꯝꯕ ꯑꯗꯨꯁꯨ ꯑꯦꯁꯤꯁꯇꯦꯟꯠ ꯍꯦꯗꯃꯥꯁꯇꯔ ꯑꯣꯏꯅ ꯄ꯭ꯔꯣꯃꯣꯁꯟ ꯄꯤꯈꯤꯕꯗꯒꯤ ꯑꯃꯠꯇ ꯂꯩꯇꯕꯒ ꯃꯥꯟꯅꯔꯦ꯫ ꯑꯥꯔꯠꯁ ꯒ꯭ꯔꯦꯖꯨꯋꯦꯠ ꯑꯣꯖꯥ ꯃꯔꯤ ꯂꯩꯒꯗꯕꯗ ꯑꯃꯈꯛꯇꯃꯛ ꯂꯩ꯫ ꯍꯧꯖꯤꯛ ꯄ꯭ꯔꯥꯏꯃꯥꯔꯤ ꯇꯤꯆꯔ ꯇꯔꯨꯛ, LDC ꯑꯃ, ꯒ꯭ꯔꯦꯗ 4 ꯑꯅꯤꯈꯛ ꯂꯩ꯫ ꯑꯗꯨꯅ ꯁꯦꯀꯦꯟꯗꯔꯤ ꯂꯦꯚꯦꯜ ꯇꯝꯕꯤꯅꯕ ꯑꯣꯖꯥ ꯋꯥꯠꯄꯗꯒꯤ ꯁ꯭ꯀꯨꯜ ꯑꯁꯤꯗ ꯇꯝꯕ ꯃꯍꯩꯔꯣꯏꯁꯤꯡ ꯃꯄꯨꯡ ꯐꯥꯅ ꯃꯍꯩ ꯇꯝꯕ ꯐꯪꯖꯗ꯭ꯔꯦ꯫ ꯁ꯭ꯀꯨꯜ ꯑꯁꯤꯗ ꯍꯧꯖꯤꯛ ꯃꯆꯤ ꯑꯃꯗꯤ ꯑꯀꯣꯏꯕꯗ ꯂꯩꯕ ꯈꯨꯜꯁꯤꯡꯗꯒꯤ ꯃꯍꯩꯔꯣꯏ 131ꯅ ꯃꯍꯩ ꯇꯝꯂꯤ꯫ ꯆꯤꯡꯒꯤ ꯂꯝ ꯑꯣꯏꯕꯅ ꯂꯥꯏꯔꯕ ꯃꯃꯥ ꯃꯄꯥꯁꯤꯡꯅ ꯑꯔꯥꯞꯄ ꯂꯝꯗ ꯊꯥꯗꯨꯅ ꯃꯍꯩ ꯇꯝꯍꯟꯕꯁꯨ ꯉꯝꯗꯦ꯫ ꯃꯆꯥꯁꯤꯡꯕꯨ ꯐꯅꯕꯒꯤꯗꯃꯛ ꯇꯉꯥꯏ ꯐꯗꯅ ꯃꯍꯩ ꯇꯝꯕ ꯊꯥꯕꯗꯒꯤ ꯌꯥꯝꯂꯕ ꯁꯦꯟꯐꯝ ꯆꯪꯂꯤ꯫ ꯑꯗꯨꯅ ꯏꯁꯥꯒꯤ ꯈꯨꯜꯗ ꯂꯩꯕ ꯒꯚꯔꯟꯃꯦꯟꯠ ꯁ꯭ꯀꯨꯜꯁꯤꯡ ꯁꯦꯝꯒꯠꯄꯤꯗꯨꯅ ꯑꯐꯕ ꯁ꯭ꯀꯨꯜ ꯑꯣꯏꯍꯟꯕꯤꯕ ꯍꯥꯏꯕꯁꯤ ꯈꯨꯟꯖꯥꯁꯤꯡꯒꯤ ꯑꯄꯥꯝꯕꯅꯤ꯫ ꯃꯆꯤ ꯍꯥꯏ ꯁ꯭ꯀꯨꯜꯒꯤ ꯕꯤꯜꯗꯤꯡꯁꯨ ꯑꯌꯥꯝꯕ ꯁꯣꯛꯆꯤꯜꯂꯛꯂꯦ꯫ ꯃꯁꯤꯁꯨ ꯑꯊꯨꯕ ꯃꯇꯝꯗ ꯃꯤꯠꯌꯦꯡ ꯆꯪꯍꯟꯅꯤꯡꯏ꯫ ꯁ꯭ꯀꯨꯜ ꯑꯁꯤꯒꯤ ꯑꯋꯥꯠꯄ ꯑꯣꯖꯥ ꯍꯥꯞꯄꯤꯅꯕ, ꯁ꯭ꯀꯨꯜ ꯕꯤꯜꯗꯤꯡ ꯁꯦꯝꯖꯤꯟꯕꯤꯅꯕ ꯁ꯭ꯀꯨꯜ ꯑꯣꯊꯣꯔꯤꯇꯤꯒꯤ ꯃꯥꯏꯀꯩꯗꯒꯤ ꯑꯦꯖꯨꯀꯦꯁꯟ ꯃꯤꯅꯤꯁꯇꯔ ꯑꯃꯗꯤ ꯃꯔꯤ ꯂꯩꯅꯕ ZEOꯗ ꯃꯦꯃꯣꯔꯦꯟꯗꯝ ꯄꯤꯁꯤꯟꯗꯨꯅ ꯀꯌꯥꯔꯛ ꯍꯟꯅ ꯍꯥꯏꯖꯈ꯭ꯔꯕꯁꯨ ꯊꯕꯛ ꯑꯣꯏꯅ ꯄꯥꯡꯊꯣꯛꯄꯤꯔꯛꯇꯦ ꯍꯥꯏꯕꯁꯤ ꯇꯥꯕꯗ ꯅꯨꯡꯉꯥꯏꯇꯦ꯫ ꯑꯗꯨꯅ ꯒꯚꯔꯟꯃꯦꯟꯠꯅ ꯑꯊꯨꯕ ꯃꯇꯝꯗ ꯃꯆꯤ ꯍꯥꯏ ꯁ꯭ꯀꯨꯜꯒꯤ ꯑꯋꯥꯠꯄ ꯑꯣꯖꯥ ꯊꯥꯕꯤꯔꯛꯎ, ꯕꯤꯜꯗꯤꯡ ꯅꯤꯡꯊꯤꯅ ꯁꯦꯝꯖꯤꯟꯕꯤꯌꯨ ꯍꯥꯏꯅ ꯀꯦ.ꯑꯩꯆ. ꯃꯣꯔꯨꯡꯅ ꯒꯚꯔꯟꯃꯦꯟꯠꯇ ꯇꯛꯁꯤꯜꯂꯛꯂꯤ꯫ ꯉꯁꯤ ꯅꯨꯃꯤꯗꯥꯡꯋꯥꯏꯔꯝ ꯄꯨꯡ 5ꯔꯣꯝ ꯇꯥꯕꯗ 43 ꯑꯁꯥꯝ ꯔꯥꯏꯐꯜꯁꯅ ꯑꯀꯛꯅꯕ ꯄꯥꯎ ꯑꯃ ꯐꯪꯕꯗꯒꯤ ꯏꯟꯗꯣ ꯃ꯭ꯌꯥꯟꯃꯥꯔ ꯕꯣꯔꯗꯔ ꯑꯦꯔꯤꯌꯥꯗ ꯆꯦꯛꯁꯤꯟ ꯊꯧꯔꯥꯡ ꯂꯧꯈꯠꯂꯤꯉꯩꯗ ꯃ꯭ꯌꯥꯟꯃꯥꯔꯔꯣꯝꯗꯒꯤ ꯄꯨꯊꯣꯔꯛꯄ ꯗꯥꯏꯐ꯭ꯂꯣꯀꯦꯟ ꯕꯤꯌꯔ 1200ꯒ ꯂꯣꯏꯅꯅ ꯃꯤꯑꯣꯏ ꯑꯃ ꯐꯥꯔꯦ꯫ ꯐꯥꯔꯕ ꯃꯤꯑꯣꯏ ꯑꯗꯨꯗꯤ ꯃꯌꯦꯡꯕꯝ ꯁꯔꯠꯆꯟꯗ꯭ꯔ, ꯆꯍꯤ 41, ꯑꯃꯗꯤ MD Abdul ꯔꯍꯃꯟ, ꯆꯍꯤ 33꯫ ꯐꯥꯔꯕ ꯃꯤꯑꯣꯏ ꯑꯅꯤ ꯑꯗꯨ ꯉꯁꯤ ꯅꯨꯃꯤꯗꯥꯡ ꯃꯣꯔꯦ ꯀꯁꯇꯝꯁ ꯄ꯭ꯔꯤꯚꯦꯟꯇꯤꯚ ꯐꯣꯔꯁꯇ ꯁꯤꯟꯅꯈ꯭ꯔꯦ ꯍꯥꯏꯔꯤ꯫ ꯅꯨꯡ ꯂꯩꯉꯣꯏ ꯆꯤꯡꯕ ꯌꯥꯔꯣꯏ ꯍꯥꯏꯅ ꯃꯅꯤꯄꯨꯔ ꯍꯥꯏ ꯀꯣꯔꯠꯅ ꯊꯣꯛꯈꯤꯕ ꯑꯣꯔꯗꯔ ꯑꯗꯨꯕꯨ ꯌꯥꯅꯤꯡꯗꯕ ꯐꯣꯡꯗꯣꯛꯇꯨꯅ ꯉꯁꯤ Unemployed Local Truck Owners Association ꯃꯤꯅꯨꯊꯣꯡ truck parking ꯏꯝꯐꯥꯜꯅ ꯁꯤꯟꯗꯨꯅ ꯉꯁꯤ ꯃꯤꯅꯨꯊꯣꯡꯗ ꯋꯥꯀꯠ ꯃꯤꯐꯝ ꯐꯝꯈ꯭ꯔꯦ꯫ ꯋꯥꯀꯠ ꯃꯤꯐꯝ ꯑꯗꯨꯗ ꯑꯦꯁꯣꯁꯤꯌꯦꯁꯟꯒꯤ ꯄ꯭ꯔꯁꯤꯗꯦꯟꯠ ꯊꯧꯅꯥꯖꯝ ꯈꯣꯒꯦꯟꯗ꯭ꯔꯣꯅ ꯍꯥꯏꯈꯤ, ꯅꯨꯡ ꯂꯩꯉꯣꯏ ꯄꯦꯛꯄ ꯍꯣꯟꯕ ꯊꯤꯡꯈꯤꯕꯗꯒꯤ ꯃꯇꯥꯡꯗ ꯊꯥ ꯑꯁꯤꯒꯤ 33ꯗ ꯄꯥꯡꯊꯣꯛꯀꯅꯤ ꯍꯥꯏꯔꯤꯕ ꯃꯅꯤꯄꯨꯔ ꯍꯥꯏ ꯀꯣꯔꯠꯀꯤ ꯑꯔꯣꯏꯕ ꯍꯤꯌꯥꯔꯤꯡ ꯑꯁꯤꯗ ꯑꯊꯤꯡꯕ ꯑꯁꯤ ꯍꯟꯗꯣꯛꯇꯕ ꯇꯥꯔꯕꯗꯤ ꯁꯤꯕ ꯆꯪꯕ ꯈꯪꯗꯅ ꯑꯀꯟꯕ ꯈꯣꯡꯖꯪꯁꯤꯡ ꯆꯪꯁꯤꯟꯅꯕ ꯁꯦꯝ ꯁꯥꯔꯦ꯫ ꯃꯅꯤꯄꯨꯔ ꯍꯥꯏ ꯀꯣꯔꯠꯀꯤ ꯑꯊꯤꯡꯕ ꯑꯣꯔꯗꯔ ꯑꯁꯤꯅ ꯁꯤꯟꯃꯤꯁꯤꯡ ꯈꯛꯇ ꯅꯠꯇꯅ ꯒꯥꯔꯤ ꯂꯣꯏꯗꯨꯅ ꯏꯃꯨꯡ ꯃꯅꯨꯡ ꯄꯨꯖꯔꯤꯕꯁꯤꯡꯗꯁꯨ ꯑꯁꯨꯛꯀꯤ ꯃꯇꯤꯛ ꯑꯋꯥꯕ ꯄꯤꯔꯦ꯫ ꯒꯥꯔꯤ ꯊꯧꯔꯤꯕꯁꯤꯡ ꯑꯁꯤ ꯂꯥꯏꯔꯤꯛꯇꯤ ꯍꯩꯔꯕ, ꯂꯩꯉꯥꯛꯀꯤ ꯊꯕꯛ ꯐꯪꯍꯧꯗ꯭ꯔꯕꯁꯤꯡꯅ ꯅꯨꯡ ꯂꯩꯉꯣꯏ ꯍꯣꯟꯗꯨꯅ ꯃꯤꯌꯥꯝꯒꯤ ꯊꯧꯒꯜ ꯇꯧꯕꯅꯤ꯫ ꯃꯔꯛꯁꯤꯗ ꯑꯃꯨꯛ ꯅꯨꯡ ꯂꯩꯉꯣꯏ ꯆꯤꯡꯕ ꯌꯥꯔꯣꯏ ꯍꯥꯏꯅ ꯑꯃꯨꯛ ꯍꯥꯏ ꯀꯣꯔꯠꯅ ꯑꯣꯔꯗꯔ ꯑꯃꯃꯨꯛ ꯊꯣꯛꯆꯤꯜꯂꯛꯂꯦ꯫ ꯒꯥꯔꯤ ꯃꯄꯨꯁꯤꯡꯅ ꯑꯋꯥꯕ ꯅꯪꯕ ꯑꯁꯤꯗ ꯅꯠꯇꯅ ꯅꯨꯡ ꯂꯩꯉꯣꯏ ꯊꯥꯅꯕ ꯌꯥꯎꯔꯤꯕ ꯁꯤꯟꯃꯤꯁꯤꯡꯁꯨ ꯑꯋꯥꯕ ꯃꯥꯌꯣꯛꯅꯍꯜꯂꯦ꯫ ꯃꯅꯤꯄꯨꯔ ꯂꯩꯉꯥꯛꯀꯤꯗꯤ ꯇꯦꯛꯁ ꯊꯤꯗꯕ ꯌꯥꯔꯛꯂꯣꯏ, ꯇꯦꯛꯁ ꯊꯤꯌꯨ ꯍꯥꯏꯔꯛꯀꯅꯤ, ꯅꯝꯗꯨꯅ ꯇꯦꯛꯁ ꯂꯧꯒꯦ ꯍꯥꯏꯔꯛꯀꯅꯤ꯫ ꯑꯗꯨꯒ ꯁꯣꯝꯗꯅ ꯅꯨꯡ ꯂꯩꯉꯣꯏ ꯂꯧꯕ ꯊꯤꯡꯈꯤꯕꯗꯒꯤ ꯊꯕꯛ ꯂꯦꯞꯄꯦ꯫ ꯃꯁꯤꯅ ꯏꯃꯨꯡ ꯃꯅꯨꯡꯒꯤ ꯏꯆꯥ ꯏꯁꯨꯁꯤꯡ ꯂꯥꯏꯔꯤꯛ ꯇꯝꯕꯗ ꯑꯃꯗꯤ ꯆꯥꯕ ꯊꯛꯄꯅꯆꯤꯡꯕ ꯑꯁꯤꯗ ꯀꯌꯥ ꯑꯁꯨꯛꯀꯤ ꯃꯇꯤꯛ ꯑꯋꯥꯕ ꯃꯥꯌꯣꯛꯅꯍꯜꯂꯦ꯫ ꯃꯁꯤꯗ ꯈ꯭ꯋꯥꯏꯗꯒꯤ ꯉꯛꯂꯤꯕꯗꯤ ꯃꯅꯤꯄꯨꯔ ꯍꯥꯏ ꯀꯣꯔꯠꯅ ꯅꯥꯀꯜ ꯑꯃꯠꯇꯒꯤ ꯑꯣꯏꯕ ꯋꯥꯔꯦꯞ ꯑꯃ ꯂꯧꯔꯛꯄꯁꯤ ꯌꯥꯝ ꯅꯨꯡꯉꯥꯏꯇꯦ꯫ ꯀꯔꯤꯒꯨꯝꯕ ꯑꯊꯤꯡꯕ ꯑꯁꯤ ꯍꯟꯗꯣꯛꯄꯤꯗ꯭ꯔꯕꯗꯤ ꯃꯁꯤꯗꯒꯤ ꯍꯦꯟꯅ ꯁꯥꯊꯤꯕ ꯃꯈꯜ ꯃꯈꯥ ꯀꯌꯥꯒꯤ ꯈꯣꯡꯖꯪꯁꯤꯡ ꯆꯪꯁꯤꯟꯒꯅꯤ ꯍꯥꯏꯈꯤ꯫ ꯀꯛꯆꯤꯡ ꯃ꯭ꯌꯨꯅꯤꯁꯤꯄꯥꯜ ꯀꯥꯎꯟꯁꯤꯜꯒꯤ ꯆꯦꯌꯔꯄꯔꯁꯟꯅ ꯊꯥꯗꯣꯔꯛꯄ ꯆꯦꯔꯣꯜ ꯑꯃꯅ ꯐꯣꯡꯗꯣꯔꯛꯂꯤ ꯃꯗꯨꯗꯤ ꯍꯟꯗꯛ ꯀꯛꯆꯤꯡ ꯃ꯭ꯌꯨꯅꯤꯁꯤꯄꯥꯜ ꯑꯦꯔꯤꯌꯥ ꯑꯃꯗꯤ ꯀꯛꯆꯤꯡꯒ ꯈꯨꯂꯣꯟꯅꯔꯤꯕꯁꯤꯡꯒꯤ ꯃꯐꯝꯁꯤꯡꯗ ꯀꯥꯡꯒꯤ ꯂꯥꯏꯅꯥ ꯖꯦꯄꯥꯅꯤꯁ ꯑꯦꯟꯁꯦꯐ꯭ꯂꯥꯏꯇꯤꯁ ꯁꯟꯗꯣꯔꯛꯄꯅ ꯃꯔꯝ ꯑꯣꯏꯔꯒ ꯀꯥꯡ ꯃꯔꯨꯝ ꯀꯣꯛꯄ ꯉꯝꯗꯅꯕ ꯏꯁꯥ ꯏꯁꯥꯒꯤ ꯌꯨꯝꯒꯤ ꯑꯀꯣꯏꯕ ꯑꯃꯗꯤ ꯁꯥ ꯁꯟꯒꯤ ꯃꯀꯣꯜꯁꯤꯡ ꯅꯤꯡꯊꯤꯅ ꯁꯦꯡꯗꯣꯛꯇꯨꯅ ꯊꯝꯕꯒ ꯂꯣꯏꯅꯅ ꯏꯁꯤꯡ ꯇꯨꯡꯁꯤꯟꯗꯨꯅ ꯂꯩꯕ ꯌꯥꯕ ꯇꯦꯡꯀꯤ, ꯅꯂꯥ, ꯁꯤꯖꯤꯟꯅꯗ꯭ꯔꯕ ꯇꯥꯌꯔ, ꯆꯐꯨ ꯃꯆꯦꯠ ꯑꯃꯗꯤ ꯑꯣꯄꯟ ꯂꯦꯇ꯭ꯔꯤꯟ ꯅꯤꯡꯊꯤꯖꯅ ꯆꯦꯛ ꯇꯧꯕꯤꯌꯨ ꯍꯥꯏꯔꯤ꯫ ꯆꯦꯔꯣꯜꯁꯤꯅ ꯃꯈꯥ ꯇꯥꯗꯨꯅ ꯇꯨꯝꯕ ꯃꯇꯝꯗ ꯑꯐꯕ ꯀꯥꯡꯈꯜ ꯁꯤꯖꯤꯟꯅꯗꯨꯅ ꯀꯥꯡ ꯆꯤꯛꯇꯅꯕ ꯍꯣꯠꯅꯕꯗ ꯅꯠꯇꯅ ꯑꯌꯨꯛ ꯅꯨꯡꯊꯤꯜꯒꯤ ꯃꯇꯝꯗꯁꯨ ꯀꯥꯡ ꯆꯤꯛꯇꯅ ꯆꯦꯛꯁꯤꯟꯕꯤꯌꯨ ꯍꯥꯏꯅꯁꯨ ꯑꯄꯤꯜ ꯇꯧꯔꯛꯂꯤ꯫ ꯆꯦꯔꯣꯜꯁꯤꯅ ꯄꯜꯂꯤꯕ ꯃꯔꯨꯑꯣꯏꯕ ꯋꯥꯐꯝ ꯑꯃꯅ ꯂꯥꯏꯅꯥ ꯑꯁꯤ ꯑꯣꯛꯇꯒꯤ ꯁꯟꯗꯣꯔꯛꯄ ꯌꯥꯕꯒꯤ ꯆꯥꯡ ꯌꯥꯝꯅ ꯋꯥꯡꯅ ꯂꯩꯕꯅ ꯃꯤꯌꯥꯝꯅ ꯂꯩꯅꯔꯤꯕ ꯌꯨꯝꯂꯛꯇ, ꯍꯥꯏꯕꯗꯤ ꯂꯩꯅꯔꯤꯕ ꯌꯨꯝꯗꯒꯤ ꯃꯤꯇꯔ 100ꯒꯤ ꯃꯅꯨꯡꯗ ꯑꯣꯀꯣꯟ ꯁꯥꯗꯨꯅ ꯑꯣꯛ ꯂꯣꯏꯁꯤꯟꯕ ꯑꯥꯏꯟꯅ ꯌꯥꯗꯦ꯫ ꯃꯔꯝ ꯑꯁꯤꯅ ꯌꯨꯝꯂꯛꯇ ꯑꯣꯛ ꯂꯣꯏꯕꯁꯤꯡꯅ ꯉꯁꯤꯗꯒꯤ ꯊꯥ 3 ꯃꯅꯨꯡꯗ ꯌꯨꯝꯂꯛꯇ ꯑꯣꯛ ꯂꯣꯏꯁꯤꯟꯕ ꯇꯣꯛꯀꯗꯕꯅꯤ꯫ ꯀꯔꯤꯒꯨꯝꯕ ꯃꯈꯥ ꯇꯥꯅ ꯂꯣꯏꯁꯤꯜꯂꯛꯂꯕꯗꯤ ꯑꯥꯏꯟꯒꯤ ꯑꯀꯟꯕ ꯊꯕꯛ ꯂꯧꯈꯠꯀꯅꯤ ꯍꯥꯏꯔꯤ꯫ ꯃꯣꯔꯦ ꯇꯥꯎꯟ ꯃꯅꯨꯡꯗ ꯒꯥꯔꯤ ꯁ꯭ꯄꯤꯗ ꯍꯦꯟꯅ ꯊꯧꯕ ꯑꯃꯗꯤ ꯒꯥꯔꯤ ꯀꯨꯡꯅ ꯊꯧꯕꯅ ꯃꯔꯝ ꯑꯣꯏꯗꯨꯅ ꯑꯦꯛꯁꯤꯗꯦꯟꯠ ꯊꯣꯛꯄꯒꯤ ꯆꯥꯡ ꯍꯦꯟꯒꯠꯂꯛꯄ ꯑꯁꯤ ꯌꯦꯡꯂꯒ ADC ꯆꯥꯟꯗꯦꯜꯅ ꯃꯣꯔꯦ ꯄꯨꯂꯤꯁ, ꯇꯦꯡꯅꯧꯄꯜ ꯗꯤꯁꯇ꯭ꯔꯤꯛ ꯑꯃꯁꯨꯡ ADC ꯃꯣꯔꯦꯒꯅ Rule of the Road implement ꯇꯧꯗꯨꯅ ꯀꯁꯇꯝ ꯑꯣꯐꯤꯁ ꯃꯣꯔꯦꯗꯒꯤ ꯏꯚꯤꯅꯤꯡ ꯕꯖꯥꯔ ꯃꯣꯔꯦ ꯐꯥꯎꯕ ꯔꯣꯗ ꯗꯤꯚꯥꯏꯗꯔ ꯊꯝꯅꯕ ꯁꯤꯚꯤꯜ ꯁꯣꯁꯥꯏꯇꯤꯁꯤꯡꯒ ꯈꯟꯅꯈ꯭ꯔꯦ ꯍꯥꯏꯅ Moreh Small Town Committee, Autonomous District Council ꯆꯥꯟꯗꯦꯜꯒꯤ ꯀꯣ-ꯀꯟꯚꯦꯅꯔꯒꯤ ꯆꯦꯔꯣꯜ ꯑꯃꯅ ꯍꯥꯏꯔꯤ꯫ ꯆꯦꯔꯣꯜꯁꯤꯅ ꯃꯈꯥ ꯇꯥꯗꯨꯅ ꯍꯧꯈꯤꯕ ꯖꯨꯟꯒꯤ ꯇꯥꯡ 17ꯇ ꯄꯥꯡꯊꯣꯛꯈꯤꯕ ꯑꯣꯇꯣꯅꯣꯃꯁ ꯗꯤꯁꯇ꯭ꯔꯤꯛ ꯀꯥꯎꯟꯁꯤꯜꯒꯤ ꯑꯦꯛꯖꯤꯀ꯭ꯌꯨꯇꯤꯚ ꯀꯃꯤꯇꯤꯒꯤ ꯁꯣꯂꯤꯗ ꯋꯦꯁ ꯃꯦꯅꯦꯖꯃꯦꯟꯠꯀꯤ ꯃꯇꯥꯡꯗ ꯄꯥꯡꯊꯣꯛꯈꯤꯕ ꯃꯤꯇꯤꯡ ꯑꯃꯅ ꯁꯣꯂꯤꯗ ꯋꯦꯁ ꯀꯂꯦꯛꯁꯟꯒꯤ ꯌꯨꯝꯊꯣꯡ ꯈꯨꯗꯤꯡꯗꯒꯤ ꯂꯨꯄꯥ 50, ꯗꯨꯀꯥꯟꯁꯤꯡꯗꯒꯤ ꯑꯃꯗꯤ ꯍꯣꯇꯦꯜ ꯔꯦꯁꯇꯨꯔꯦꯟꯠꯁꯤꯡꯗꯒꯤ ꯑꯃꯁꯨꯡ ꯀꯃꯔꯁꯤꯌꯦꯜ ꯁꯦꯟꯇꯔꯁꯤꯡꯗꯒꯤ ꯂꯨꯄꯥ 100, ꯏꯟꯁꯇꯤꯇ꯭ꯌꯨꯁꯟꯁꯤꯡꯗꯒꯤ ꯂꯨꯄꯥ 150, ꯄꯥꯔꯀꯤꯡ ꯐꯤ ꯂꯨꯄꯥ 10, auto rickshaw, van, Eeco van, Gypsy, Bolero ꯂꯨꯄꯥ 20, ꯕꯁ ꯑꯃꯁꯨꯡ ꯇ꯭ꯔꯛ ꯂꯨꯄꯥ 50 ꯃꯊꯪ ꯑꯥꯒꯁꯀꯤ ꯇꯥꯡ 1ꯗꯒꯤ ꯂꯧꯕ ꯍꯧꯔꯒꯅꯤ ꯍꯥꯏꯅ ꯆꯦꯔꯣꯜꯁꯤꯅ ꯃꯈꯥ ꯇꯥꯅ ꯍꯥꯏꯔꯤ꯫ ꯀꯥꯁꯃꯤꯔ ꯚꯦꯂꯤꯗ ꯂꯣ ꯑꯦꯟ ꯑꯣꯔꯗꯔ ꯐꯖꯅ ꯊꯝꯅꯕ ꯏꯟꯁꯔꯖꯦꯟꯁꯤ ꯊꯤꯕ ꯍꯨꯝꯕꯗ ꯃꯇꯦꯡ ꯄꯥꯡꯅꯕ ꯁꯦꯟꯇ꯭ꯔꯦꯜ ꯐꯣꯔꯁ ꯄꯔꯁꯣꯅꯦꯜ 10,000 ꯈꯨꯗꯛꯇ ꯊꯥꯖꯤꯟꯈꯤꯅꯕ ꯁꯦꯟꯇ꯭ꯔꯦꯜ ꯒꯚꯔꯟꯃꯦꯟꯠꯅ ꯑꯣꯔꯗꯔ ꯊꯣꯛꯈ꯭ꯔꯦ꯫ Central Armed Police Force Company 100 Kashmir ꯚꯦꯂꯤꯗ ꯊꯥꯖꯤꯟꯅꯅꯕ union home ꯃꯤꯅꯤꯁꯇ꯭ꯔꯤꯅ order ꯊꯣꯛꯈꯤꯕꯅꯤ꯫ ꯑꯇꯣꯞꯄ ꯀꯝꯄꯦꯅꯤ 100ꯈꯛꯁꯨ ꯊꯥꯖꯤꯜꯂꯕ ꯌꯥꯏ ꯍꯥꯏꯔꯤ꯫ ꯊꯥꯖꯤꯟꯒꯗꯧꯔꯤꯕ ꯀꯝꯄꯦꯅꯤ 100ꯒꯤ ꯃꯅꯨꯡꯗ CRPFꯀꯤ 50, SSBꯒꯤ ꯀꯝꯄꯦꯅꯤ 30, ITBP ꯑꯃꯁꯨꯡ BSFꯀꯤꯅ ꯀꯝꯄꯦꯅꯤ 10 10ꯅꯤ꯫ ꯍꯧꯖꯤꯛ ꯆꯍꯤꯒꯤ ꯑꯣꯏꯕ ꯑꯃꯔꯅꯥꯊ ꯌꯥꯇ꯭ꯔꯥ ꯆꯠꯅꯔꯤꯕ ꯃꯤꯌꯥꯝꯕꯨ ꯉꯥꯛ ꯁꯦꯟꯕꯒꯤ ꯊꯕꯛ ꯇꯧꯔꯤꯕ ꯁꯦꯀ꯭ꯌꯨꯔꯤꯇꯤ ꯐꯣꯔꯁꯁꯤꯡꯕꯨ ꯅꯧꯅ ꯊꯥꯖꯤꯟꯒꯗꯧꯔꯤꯕ ꯁꯦꯟꯇ꯭ꯔꯦꯜ ꯐꯣꯔꯁꯀꯤ ꯄꯔꯁꯣꯅꯦꯜ 10,000ꯅ ꯃꯇꯦꯡ ꯄꯥꯡꯒꯗꯧꯔꯤ꯫ ꯑꯃꯔꯅꯥꯊ ꯌꯥꯇ꯭ꯔꯥ ꯑꯥꯒꯁꯀꯤ ꯇꯥꯡ 15ꯗ ꯂꯣꯏꯁꯤꯟꯒꯗꯕꯅꯤ ꯍꯥꯏꯔꯤ꯫ ꯃꯍꯥꯔꯥꯁꯇ꯭ꯔꯒꯤ ꯊꯥꯅꯦ ꯗꯤꯁꯇ꯭ꯔꯤꯛꯀꯤ ꯃꯅꯨꯡ ꯆꯟꯕ ꯋꯥꯡꯒꯥꯅꯤ ꯃꯅꯥꯛꯇ ꯏꯁꯤꯡꯅ ꯊꯨꯝꯖꯤꯟꯈ꯭ꯔꯕ ꯔꯦꯜꯋꯦ ꯇ꯭ꯔꯦꯛꯇ ꯃꯍꯥꯂꯛꯁꯃꯤ ꯑꯦꯛꯁꯄ꯭ꯔꯦꯁ ꯒꯨꯔꯨꯡ ꯆꯠꯄꯗ ꯃꯁꯥ ꯋꯥꯏ ꯁꯪꯗ꯭ꯔꯕꯤ ꯅꯨꯄꯤ ꯃꯥꯄꯟ ꯌꯥꯎꯅ ꯄꯦꯁꯦꯟꯖꯔ 500 ꯍꯦꯟꯕ ꯇ꯭ꯔꯦꯟ ꯑꯗꯨꯗ ꯇꯣꯡꯂꯛꯄꯁꯤꯡꯕꯨ NDRFꯅ ꯔꯦꯁꯀ꯭ꯌꯨ ꯇꯧꯈ꯭ꯔꯦ꯫ ꯇ꯭ꯔꯦꯟ ꯑꯗꯨꯗ ꯄꯦꯁꯦꯟꯖꯔ 700 ꯇꯣꯡꯂꯛꯈꯤ꯫ ꯀꯣꯂꯥꯄꯨꯔꯒꯤꯗꯃꯛ ꯃꯨꯝꯕꯥꯏꯗꯒꯤ ꯏꯔꯥꯏꯒꯤ ꯅꯨꯃꯤꯗꯥꯡꯗ ꯊꯣꯔꯛꯈꯤꯕꯅꯤ꯫ ꯇ꯭ꯔꯦꯟ ꯑꯗꯨ ꯆꯝꯇꯣꯂꯤꯗꯒꯤ ꯍꯦꯟꯕ ꯆꯦꯟꯕ ꯉꯝꯈꯤꯗꯦ꯫ ꯈꯨꯗꯣꯡꯊꯤꯕ ꯇꯥꯔꯕ ꯄꯦꯁꯦꯟꯖꯔꯁꯤꯡꯕꯨ National Disaster Response Force, Navy, Air Force, Railway Protection Force ꯑꯃꯁꯨꯡ ꯂꯣꯀꯦꯜ ꯑꯣꯊꯣꯔꯤꯇꯤꯁꯤꯡꯅ ꯄꯨꯟꯅ ꯈꯨꯠꯁꯝꯅꯗꯨꯅ ꯃꯤ ꯀꯟꯕꯒꯤ ꯊꯕꯛ ꯆꯪꯁꯤꯟꯈꯤ꯫ ꯑꯦꯝꯕꯨꯂꯦꯟꯁꯁꯨ ꯊꯧꯔꯥꯡ ꯇꯧꯈꯤ꯫ ꯗꯣꯛꯇꯔ 37ꯅ ꯌꯦꯡꯁꯤꯟꯗꯨꯅ ꯂꯣꯏꯅꯅ ꯆꯥꯅ ꯊꯛꯅꯕꯁꯨ ꯁꯦꯝ ꯁꯥꯗꯨꯅ ꯊꯝꯈꯤ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯋꯥꯔꯜ ꯍꯦꯄꯥꯇꯥꯏꯇꯤꯁ ꯗꯦ ꯊꯧꯔꯝ ꯄꯥꯡꯊꯣꯛꯈ꯭ꯔꯦ꯫ Tinospora cordifolia campaign Health Minister ꯖꯌꯟꯇ ꯀꯨꯃꯥꯔꯅ ꯂꯣꯟꯆ ꯇꯧꯈ꯭ꯔꯦ꯫ ꯂꯣꯏꯅꯅ ꯏꯟꯇꯤꯒ꯭ꯔꯤꯇꯤ ꯄ꯭ꯔꯣꯇꯦꯛꯁꯟ ꯗꯦ ꯊꯧꯔꯝ ꯄꯥꯡꯊꯣꯛꯈ꯭ꯔꯦ꯫ ꯉꯁꯤꯒꯤꯗꯤ ꯄꯥꯎꯗꯝ ꯁꯟꯗꯣꯛꯆꯕ ꯃꯇꯥꯡ ꯑꯁꯤꯗ ꯂꯣꯏꯖꯔꯦ꯫ ꯏꯌꯥꯝꯕ ꯑꯃꯨꯛ ꯍꯟꯅ ꯈꯨꯔꯨꯝꯖꯔꯤ꯫